ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, ꯁꯔꯥꯛ ꯇꯝꯂꯨꯕ ꯅꯨꯄꯥ ꯄꯨꯂꯤꯁꯅ ꯐꯥꯔꯦ꯫ ꯆꯠꯂꯤꯕ ꯊꯥ ꯑꯁꯤꯒꯤ 13 ꯑꯃꯗꯤ 14ꯒꯤ ꯅꯨꯃꯤꯠ ꯌꯨꯡꯕ ꯃꯇꯨꯡꯗ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯑꯋꯥꯡ ꯋꯥꯕꯒꯥꯏ ꯃꯅꯤꯡ ꯂꯩꯀꯥꯏꯗꯒꯤ ꯅꯤꯡꯊꯧꯖꯝ ꯇꯣꯟꯗꯣꯟꯕ ꯁꯤꯡꯍ, ꯆꯍꯤ 27, ꯑꯄꯣꯛꯄ ꯑꯦꯟ ꯂꯣꯈꯣꯟ ꯁꯤꯡꯍ ꯀꯧꯕ ꯃꯤꯑꯣꯏ ꯑꯃꯅ ꯆꯍꯤ 14 ꯈꯛꯇ ꯉꯥꯏꯔꯤꯕꯤ ꯅꯨꯄꯤ ꯃꯆꯥ ꯑꯃꯕꯨ ꯑꯅꯤꯔꯛ ꯑꯍꯨꯝꯂꯛ ꯆꯨꯞꯅ ꯁꯔꯥꯛ ꯇꯝꯕꯤꯈ꯭ꯔꯦ ꯍꯥꯏꯕꯒꯤ ꯀꯝꯄ꯭ꯂꯦꯟ ꯀꯦꯁ ꯑꯃ ꯁꯦꯛꯃꯥꯏ ꯄꯨꯂꯤꯁ ꯁ꯭ꯇꯦꯁꯟꯗ ꯂꯥꯛꯄꯗꯒꯤ ꯑꯦꯀ꯭ꯌꯨꯁ ꯑꯣꯏꯔꯤꯕ ꯅꯤꯡꯊꯧꯖꯝ ꯇꯣꯟꯗꯣꯟꯕ ꯐꯥꯔꯕ ꯃꯇꯨꯡꯗ ꯅꯨꯃꯤꯠ 6ꯅꯤ ꯄꯨꯂꯤꯁ ꯀꯁꯇꯗꯤ ꯔꯤꯃꯥꯟ ꯂꯧꯊꯈ꯭ꯔꯦ꯫ ꯊꯧꯗꯣꯛ ꯑꯁꯤꯒꯤ ꯃꯇꯥꯡꯗ ꯃꯔꯥꯜ ꯂꯩꯔꯕ ꯇꯣꯟꯗꯣꯟꯕ ꯁꯦꯛꯃꯥꯏ ꯄꯨꯂꯤꯁ ꯁ꯭ꯇꯦꯁꯟꯅ ꯐꯥꯔꯕ ꯃꯇꯨꯡꯗ ꯁ꯭ꯄꯦꯁꯦꯜ ꯖꯖ ꯄꯣꯛꯁꯣ ꯏꯝꯐꯥꯜ ꯋꯦꯁꯇ ꯄꯨꯊꯣꯛꯂꯕ ꯃꯇꯨꯡꯗ ꯃꯈꯥ ꯇꯥꯅ ꯏꯟꯚꯦꯁꯇꯤꯒꯦꯁꯟ ꯆꯠꯊꯕ ꯌꯥꯅꯕꯒꯤꯗꯃꯛꯇ ꯆꯠꯂꯤꯕ ꯊꯥ ꯑꯁꯤꯒꯤ 25 ꯐꯥꯎꯕ ꯄꯨꯂꯤꯁ ꯀꯁꯇꯗꯤ ꯔꯤꯃꯥꯟ ꯄꯤꯈ꯭ꯔꯦ ꯍꯥꯏꯔꯤ꯫ ꯄꯨꯂꯤꯁꯅ ꯆꯠꯊꯈꯤꯕ ꯑꯍꯥꯟꯕ ꯄ꯭ꯔꯤꯂꯤꯃꯤꯅꯔꯤ ꯏꯟꯚꯦꯁꯇꯤꯒꯦꯁꯟ ꯑꯃꯗ ꯃꯔꯥꯜ ꯂꯩꯔꯦ ꯍꯥꯏꯔꯤꯕ ꯅꯤꯡꯊꯧꯖꯝ ꯇꯣꯟꯗꯣꯟꯕ ꯃꯁꯥꯅ ꯆꯍꯤ ꯁꯨꯗ꯭ꯔꯤꯕꯤ ꯅꯨꯄꯤ ꯃꯆꯥ ꯑꯗꯨꯗ ꯃꯍꯥꯛꯅ ꯁꯔꯥꯛ ꯇꯝꯈꯤ ꯍꯥꯏꯕꯗꯨ ꯌꯥꯖꯔꯦ ꯍꯥꯏꯅ ꯁꯦꯛꯃꯥꯏ ꯄꯨꯂꯤꯁꯅ ꯁ꯭ꯄꯦꯁꯦꯜ ꯖꯖ ꯄꯣꯛꯁꯣ ꯏꯝꯐꯥꯜ ꯋꯦꯁꯇ ꯊꯥꯒꯠꯂꯛꯈꯤꯕ FIRꯒꯤ ꯔꯤꯄꯣꯔꯠ ꯑꯗꯨꯗ ꯄꯜꯂꯤꯁꯨ ꯍꯥꯏꯔꯤ꯫ ꯑꯇꯣꯞꯄ ꯄꯥꯎ ꯑꯃꯅ ꯑꯃꯨꯛ, ꯖꯦꯅꯤꯝꯁꯀꯤ CT scan ꯌꯥꯗ꯭ꯔꯦ, ꯁꯦꯝꯖꯤꯟꯕꯁꯨ ꯇꯧꯗ꯭ꯔꯦ, ꯂꯥꯏꯔꯕ ꯑꯅꯥꯕꯁꯤꯡꯗꯤ ꯀꯣꯛꯇ ꯈꯨꯠ ꯍꯥꯞꯅꯔꯦ꯫ ꯁ꯭ꯇꯦꯠꯅ ꯆꯂꯥꯏꯕ ꯖꯦꯅꯤꯝꯁ ꯍꯣꯁꯄꯤꯇꯥꯜꯅ ꯑꯦꯝꯁꯀꯤ ꯊꯥꯛꯇ ꯂꯥꯛꯅꯕ ꯍꯣꯠꯅꯕꯗ ꯇꯣꯉꯥꯟ ꯇꯣꯉꯥꯟꯕ ꯏꯟꯐ꯭ꯔꯥꯁ꯭ꯇ꯭ꯔꯛꯆꯔ, ꯏꯀ꯭ꯋꯤꯞꯃꯦꯟꯠ ꯑꯃꯗꯤ ꯃꯦꯟ ꯄꯥꯋꯔ ꯀꯌꯥ ꯍꯥꯞꯆꯤꯟꯗꯨꯅ ꯊꯝꯂꯒꯁꯨ ꯍꯣꯁꯄꯤꯇꯥꯜ ꯑꯁꯤꯗ ꯂꯩꯔꯤꯕ CT scan ꯌꯥꯈꯤꯗꯕ ꯃꯔꯝ ꯃꯇꯝ ꯀꯨꯏꯔꯛꯂꯦ꯫ ꯃꯁꯤꯅ ꯃꯔꯝ ꯑꯣꯏꯔꯒ ꯂꯥꯏꯔꯕ ꯑꯅꯥꯕꯁꯤꯡꯗꯤ ꯄ꯭ꯔꯥꯏꯚꯦꯠ ꯀ꯭ꯂꯤꯅꯤꯛꯁꯤꯡꯗ CT scan ꯂꯧꯅꯕ ꯍꯣꯠꯅꯕꯗ ꯀꯣꯛꯇ ꯈꯨꯠ ꯍꯥꯞꯇꯨꯅ ꯈꯥꯡꯅꯔꯦ꯫ ꯖꯦꯅꯤꯝꯁ ꯍꯣꯁꯄꯤꯇꯥꯜꯗ ꯂꯩꯔꯤꯕ CT scan ꯌꯥꯈꯤꯗꯕ ꯀꯨꯏꯔꯦ ꯍꯥꯏꯕꯁꯤ ꯍꯣꯁꯄꯤꯇꯥꯜ ꯑꯁꯤꯒꯤ ꯑꯣꯊꯣꯔꯤꯇꯤꯅ ꯃꯔꯤ ꯂꯩꯅꯕꯁꯤꯡꯗ ꯈꯪꯍꯟꯈꯤꯕꯒ ꯂꯣꯏꯅꯅ ꯃꯁꯤꯕꯨ ꯁꯦꯝꯖꯤꯟ ꯁꯥꯖꯤꯟꯅꯅꯕ ꯊꯧꯔꯥꯡ ꯇꯧꯕꯤꯅꯕ ꯋꯥꯐꯝꯁꯨ ꯃꯃꯥꯡꯗ ꯐꯣꯡꯗꯣꯛꯈꯤꯕ ꯂꯩꯔꯦ꯫ ꯑꯗꯨꯕꯨ ꯁ꯭ꯇꯦꯠꯀꯤ ꯁꯦꯜ ꯊꯨꯝꯒꯤ ꯐꯤꯕꯝ ꯐꯠꯇꯕꯅꯔꯥ ꯌꯥꯗ꯭ꯔꯤꯕ CT scan machine ꯑꯁꯤꯕꯨ ꯁꯦꯝꯖꯤꯟꯅꯅꯕ ꯁ꯭ꯇꯦꯠ ꯁꯔꯀꯥꯔꯒꯤ ꯃꯥꯏꯀꯩꯗꯒꯤ ꯉꯁꯤ ꯐꯥꯎꯕ ꯐꯥꯏꯅꯥꯟꯁꯤꯌꯦꯜ ꯁꯦꯡꯁꯟ ꯇꯧꯕꯤꯗꯅ ꯂꯩꯔꯤ꯫ ꯄ꯭ꯔꯦꯁꯅ ꯐꯪꯕ ꯄꯥꯎꯒꯤ ꯁꯣꯔꯁꯀꯤ ꯑꯃꯅ ꯍꯥꯏꯔꯤꯕꯗꯤ, ꯍꯣꯁꯄꯤꯇꯥꯜ ꯑꯁꯤꯕꯨ ꯑꯦꯝꯁꯀꯤ ꯊꯥꯛꯇ ꯄꯨꯈꯠꯅꯕ ꯍꯣꯠꯅꯕꯗ ꯖꯦꯅꯤꯝꯁ ꯁꯣꯁꯥꯏꯇꯤꯒꯤ ꯆꯤꯌꯔꯃꯦꯟꯁꯨ ꯑꯣꯏꯔꯤꯕ ꯆꯤꯐ ꯃꯤꯅꯤꯁꯇꯔ ꯑꯦꯟ ꯕꯤꯔꯦꯟ ꯑꯃꯗꯤ ꯖꯦꯅꯤꯝꯁꯀꯤ ꯗꯥꯏꯔꯦꯛꯇꯔ ꯄ꯭ꯔꯣꯐꯦꯁꯔ ꯑꯦꯜ ꯗꯦꯕꯦꯟꯅ ꯑꯉꯝꯕ ꯊꯥꯛꯇ ꯀꯣꯛ ꯊꯥꯗꯔꯒ ꯂꯩꯔꯤꯕꯅꯤ꯫ ꯑꯁꯤꯒꯨꯝꯕ ꯆꯩꯔꯛꯁꯤꯗ ꯂꯥꯏꯔꯕ ꯃꯤꯑꯣꯏ ꯀꯌꯥ ꯑꯦꯛꯁꯤꯗꯦꯟꯠ ꯊꯣꯛꯂꯛꯄ ꯑꯃꯗꯤ ꯅ꯭ꯌꯨꯔꯣꯒ ꯃꯔꯤ ꯂꯩꯅꯕ ꯀꯦꯁꯁꯤꯡ ꯂꯥꯛꯄ ꯃꯇꯝꯗ ꯍꯣꯁꯄꯤꯇꯥꯜ ꯑꯁꯤꯗ ꯂꯩꯔꯤꯕ CT scan ꯌꯥꯗꯕꯅ ꯑꯇꯣꯞꯄ ꯕꯥꯕꯤꯅꯥꯒꯨꯝꯕ ꯀ꯭ꯂꯤꯅꯤꯛꯁꯤꯡꯗ ꯆꯠꯂꯒ CT scan ꯂꯧꯕꯒꯤ ꯊꯕꯛ ꯆꯠꯊꯔꯤ꯫ ꯑꯗꯨꯕꯨ ꯂꯥꯏꯔꯕ ꯑꯅꯥꯕꯁꯤꯡꯗꯗꯤ ꯄ꯭ꯔꯥꯏꯚꯦꯠ ꯀ꯭ꯂꯤꯅꯤꯛꯁꯤꯡꯗ ꯂꯧꯔꯤꯕ CT scan ꯇꯧꯕꯒꯤ ꯃꯃꯜꯁꯤ ꯑꯗꯨꯛꯀꯤ ꯃꯇꯤꯛ ꯋꯥꯡꯕꯅ ꯑꯋꯥꯕ ꯑꯃ ꯃꯥꯌꯣꯛꯅꯗꯨꯅ ꯂꯩꯔꯦ꯫ ꯃꯅꯤꯄꯨꯔꯗ ꯁ꯭ꯇꯦꯠꯅ ꯆꯂꯥꯏꯕ ꯃꯄꯨꯡ ꯐꯥꯕ ꯍꯣꯁꯄꯤꯇꯥꯜ ꯑꯃ ꯍꯥꯏꯕ ꯇꯥꯔꯒꯗꯤ JNIMS, Thoubal District Hospital, Churachandpur District Hospital, Bishnupur District Hospital ꯑꯃꯗꯤ ꯀꯥꯡꯄꯣꯛꯄꯤ ꯗꯤꯁꯇ꯭ꯔꯤꯛ ꯍꯣꯁꯄꯤꯇꯥꯜ ꯑꯁꯤꯅꯤ꯫ ꯂꯩꯔꯤꯕ ꯗꯤꯁꯇ꯭ꯔꯤꯛ ꯍꯣꯁꯄꯤꯇꯥꯜꯁꯤꯡꯗ ꯃꯇꯝꯒ ꯆꯨꯅꯕ ꯏꯟꯐ꯭ꯔꯥꯁ꯭ꯇ꯭ꯔꯛꯆꯔ, ꯏꯀ꯭ꯋꯤꯞꯃꯦꯟꯠ ꯑꯃꯗꯤ ꯃꯦꯟꯄꯥꯋꯔꯁꯤꯡ ꯃꯇꯤꯛ ꯆꯥꯅ ꯂꯩꯇ꯭ꯔꯒꯁꯨ, ꯏꯝꯐꯥꯜ ꯁꯤꯇꯤ ꯃꯌꯣꯜꯗ ꯂꯩꯔꯤꯕ ꯖꯦꯅꯤꯝꯁ ꯍꯣꯁꯄꯤꯇꯥꯜꯗꯗꯤ ꯃꯈꯜ ꯈꯨꯗꯤꯡꯃꯛ ꯁꯨꯅ ꯂꯩꯔꯤꯕꯅꯤ꯫ ꯄꯨꯝꯅꯃꯛ ꯑꯁꯤꯒꯤ ꯃꯊꯛꯇ ꯖꯦꯅꯤꯝꯁ ꯑꯁꯤ ꯃꯦꯗꯤꯀꯦꯜ ꯀꯣꯂꯦꯖ ꯑꯃ ꯑꯣꯟꯊꯣꯛꯄꯒ ꯂꯣꯏꯅꯅ ꯄꯣꯁꯠ ꯒ꯭ꯔꯦꯖꯨꯋꯦꯠ ꯇꯧꯕꯒꯤ ꯊꯕꯛꯁꯨ ꯍꯧꯔꯕꯅꯤ꯫ ꯇꯉꯥꯏ ꯐꯗꯅ ꯏꯝꯐꯥꯜ ꯁꯤꯇꯤ ꯃꯅꯨꯡꯗ ꯂꯩꯔꯤꯕ ꯖꯦꯅꯤꯝꯁ ꯐꯥꯎꯕꯗꯤ ꯃꯅꯤꯄꯨꯔ ꯁꯔꯀꯥꯔꯅ ꯍꯦꯟꯅ ꯃꯔꯨ ꯑꯣꯏꯅ ꯂꯧꯕꯒ ꯂꯣꯏꯅꯅ ꯑꯋꯥꯠ ꯑꯄꯥ ꯂꯩꯍꯟꯗꯅꯕ ꯍꯣꯠꯅꯕ ꯆꯨꯝꯃꯤ꯫ ꯍꯣꯁꯄꯤꯇꯥꯜ ꯑꯁꯤꯗ ꯂꯩꯔꯤꯕ ꯗꯣꯛꯇꯔꯁꯤꯡ ꯄ꯭ꯔꯥꯏꯚꯦꯠ ꯍꯣꯁꯄꯤꯇꯥꯜꯗ ꯄ꯭ꯔꯦꯛꯇꯤꯁ ꯇꯧꯔꯒ ꯂꯩꯕꯒꯤ ꯃꯇꯥꯡꯗꯁꯨ ꯖꯦꯅꯤꯝꯁ ꯁꯣꯁꯥꯏꯇꯤꯒꯤ ꯆꯤꯌꯔꯃꯦꯟꯁꯨ ꯑꯣꯏꯔꯤꯕ ꯆꯤꯐ ꯃꯤꯅꯤꯁꯇꯔ ꯑꯦꯟ ꯕꯤꯔꯦꯟꯅ ꯃꯤꯠꯌꯦꯡ ꯆꯪꯁꯤꯟꯕ ꯆꯨꯝꯂꯦ꯫ ꯍꯣꯁꯄꯤꯇꯥꯜ ꯑꯁꯤꯗ ꯂꯥꯛꯄ ꯑꯅꯥꯕ ꯑꯌꯥꯝꯕ ꯗꯣꯛꯇꯔꯁꯤꯡꯅ ꯀꯟꯁꯜꯇꯦꯟꯠ ꯑꯣꯏꯅ ꯂꯩꯔꯤꯕ ꯄ꯭ꯔꯥꯏꯚꯦꯠ ꯍꯣꯁꯄꯤꯇꯥꯜꯗ ꯄꯨꯔꯛꯅꯕ ꯑꯃꯗꯤ ꯑꯣꯄꯔꯦꯁꯟ ꯇꯧꯅꯕ ꯄꯦꯁꯦꯟꯠ ꯑꯃꯗꯤ ꯄꯦꯁꯦꯟꯠ ꯄꯥꯔꯇꯤꯁꯤꯡꯗ ꯉꯥꯏꯍꯥꯛ ꯂꯩꯇꯅ ꯑꯋꯥꯕ ꯄꯤꯔꯤꯕꯁꯤꯡ ꯑꯁꯤꯁꯨ ꯌꯦꯡꯁꯤꯟꯕ ꯆꯨꯝꯒꯅꯤ꯫ ꯀꯔꯤꯒꯨꯝꯕ ꯅꯦꯁꯅꯦꯜ ꯃꯦꯗꯤꯀꯦꯜ ꯀꯥꯎꯟꯁꯤꯜ ꯑꯃꯗꯤ Ministry of Health and Family Welfareꯅ ꯈꯪꯈꯤꯕ ꯇꯥꯔꯒꯗꯤ ꯖꯦꯅꯤꯝꯁ ꯑꯣꯊꯣꯔꯤꯇꯤꯒꯤ ꯃꯊꯛꯇ ꯑꯀꯟꯕ ꯃꯤꯠꯌꯦꯡ ꯆꯪꯂꯛꯄ ꯌꯥꯕꯒꯤ ꯑꯀꯤꯕ ꯂꯩꯔꯦ ꯍꯥꯏꯅ ꯄꯥꯎꯁꯤꯅꯁꯨ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯁꯨꯄ꯭ꯔꯤꯝ ꯀꯣꯔꯠꯅ ꯑꯣ ꯍꯦꯅꯔꯤꯒꯤ ꯄꯤꯇꯤꯁꯟ ꯗꯤꯁꯄꯣꯖ ꯇꯧꯈ꯭ꯔꯒꯁꯨ ꯏꯔꯥꯕꯣꯠꯇ MLA ꯑꯣꯏꯕꯒꯤ ꯕꯦꯅꯤꯐꯤꯠꯇꯤ ꯄꯤꯗ꯭ꯔꯤ꯫ 11ꯁꯨꯕ ꯃꯅꯤꯄꯨꯔ ꯕꯤꯙꯥꯟ ꯁꯚꯥꯗ ꯀꯪꯒ꯭ꯔꯦꯁ ꯄꯥꯔꯇꯤꯗ ꯃꯤꯔꯦꯞ ꯑꯣꯏꯈꯤꯕ ꯑꯣꯀ꯭ꯔꯝ ꯍꯦꯅꯔꯤꯅ ꯃꯥꯏ ꯄꯥꯛꯈꯤꯕꯗꯨ ꯃꯍꯥꯛꯀꯤ ꯑꯦꯐꯤꯗꯦꯚꯤꯠꯇ ꯑꯁꯣꯏꯕ ꯀꯌꯥ ꯌꯥꯎꯔꯦ ꯍꯥꯏꯗꯨꯅ ꯃꯤꯈꯜ ꯑꯗꯨꯗ ꯃꯥꯏꯊꯤꯍꯧꯔꯕ BJPꯒꯤ ꯃꯤꯔꯦꯞ ꯋꯥꯏ ꯏꯔꯥꯕꯣꯠꯅ ꯃꯅꯤꯄꯨꯔ ꯍꯥꯏ ꯀꯣꯔꯠꯇ ꯊꯥꯈꯤꯕ ꯄꯤꯇꯤꯁꯟ ꯀꯦꯁ ꯑꯃ ꯀꯣꯔꯠ ꯑꯁꯤꯅ ꯈꯟꯅꯔꯕ ꯃꯇꯨꯡꯗ ꯑꯣ ꯍꯦꯅꯔꯤꯅ MLA ꯑꯣꯏꯕꯗꯨ ꯆꯠꯅꯕ ꯌꯥꯔꯣꯏ꯫ ꯋꯥꯏ ꯏꯔꯥꯕꯣꯠꯅ MLA ꯑꯣꯏꯒꯗꯕꯅꯤ ꯍꯥꯏꯅ ꯇꯥꯈꯤꯕ ꯔꯨꯂꯤꯡ ꯑꯗꯨꯒꯤ ꯃꯥꯌꯣꯛꯇ ꯑꯣ ꯍꯦꯅꯔꯤꯅ ꯚꯥꯔꯠꯀꯤ ꯁꯨꯄ꯭ꯔꯤꯝ ꯀꯣꯔꯠꯇ ꯊꯥꯈꯤꯕ ꯃꯍꯥꯛꯀꯤ ꯑꯄꯤꯜ ꯀꯦꯁ ꯑꯗꯨ ꯁꯨꯄ꯭ꯔꯤꯝ ꯀꯣꯔꯠꯅ ꯗꯤꯁꯄꯣꯖ ꯇꯧꯈ꯭ꯔꯕꯁꯨ, ꯍꯧꯖꯤꯛ ꯍꯧꯖꯤꯛ MLA ꯑꯣꯏꯔꯤꯕ ꯋꯥꯏ ꯏꯔꯥꯕꯣꯠꯅ ꯃꯍꯥꯛꯀꯤ MLA ꯑꯃ ꯑꯣꯏꯕꯒꯤ ꯐꯪꯐꯝ ꯊꯣꯛꯄ ꯕꯦꯅꯤꯐꯤꯠꯁꯤꯡ ꯑꯗꯨꯗꯤ ꯐꯪꯕ ꯌꯥꯈꯤꯔꯣꯏ ꯍꯥꯏꯅ ꯁꯨꯄ꯭ꯔꯤꯝ ꯀꯣꯔꯠꯀꯤ ꯔꯨꯂꯤꯡ ꯑꯗꯨꯗ ꯄꯜꯂꯤ꯫ ꯅꯥꯀꯜ ꯑꯃꯔꯣꯝꯗ, ꯁꯨꯄ꯭ꯔꯤꯝ ꯀꯣꯔꯠꯅ ꯄꯤꯈꯤꯕ ꯔꯨꯂꯤꯡ ꯑꯗꯨꯒꯤ ꯃꯥꯌꯣꯛꯇ ꯔꯤꯚꯤꯌꯨ ꯄꯤꯇꯤꯁꯟ ꯑꯃ ꯅꯨꯃꯤꯠ 30ꯅꯤꯒꯤ ꯃꯅꯨꯡꯗ ꯑꯣ ꯍꯦꯅꯔꯤꯅ ꯁꯨꯄ꯭ꯔꯤꯝ ꯀꯣꯔꯠꯇ ꯑꯃꯨꯛ ꯊꯥꯔꯕ ꯌꯥꯕꯒꯤ ꯑꯣꯏꯊꯣꯛꯄꯁꯨ ꯂꯩꯔꯤ ꯍꯥꯏꯅ ꯄ꯭ꯔꯦꯁꯅ ꯐꯪꯕ ꯊꯥꯖꯕ ꯌꯥꯕ ꯄꯥꯎ ꯑꯃꯅ ꯍꯥꯏꯔꯤ꯫ ꯁꯨꯄ꯭ꯔꯤꯝ ꯀꯣꯔꯠꯀꯤ ꯔꯨꯂꯤꯡ ꯑꯁꯤꯗ ꯄꯜꯂꯤꯕ ꯋꯥꯐꯝ ꯑꯃꯅ, ꯔꯦꯁꯄꯣꯟꯗꯦꯟꯠ ꯅꯝꯕꯔ 1 ꯑꯣꯏꯔꯤꯕ ꯁ꯭ꯔꯤ ꯋꯥꯏ ꯏꯔꯥꯕꯣꯠ ꯑꯦꯁꯦꯝꯕ꯭ꯂꯤꯒꯤ ꯃꯦꯝꯕꯔ ꯑꯃ ꯑꯣꯏꯅ ꯋꯥꯁꯛ ꯂꯧꯈ꯭ꯔꯕꯅꯤꯅ, ꯑꯦꯁꯦꯝꯕ꯭ꯂꯤꯒꯤ ꯃꯤꯐꯝ ꯌꯥꯎꯕꯒꯤ ꯑꯌꯥꯕ ꯂꯩꯒꯅꯤ꯫ ꯂꯣꯏꯅꯅ ꯑꯗꯨꯒꯨꯝꯕ ꯑꯦꯁꯦꯝꯕ꯭ꯂꯤꯒꯤ ꯃꯤꯐꯝ ꯑꯗꯨꯗ ꯃꯍꯥꯛ ꯗꯤꯕꯦꯠ ꯇꯧꯅꯕꯗꯁꯨ ꯁꯔꯨꯛ ꯌꯥꯕ ꯌꯥꯒꯅꯤ꯫ ꯇꯧꯕꯇꯕꯨ, ꯔꯦꯁꯄꯣꯟꯗꯦꯟꯠ ꯅꯝꯕꯔ 1 ꯁ꯭ꯔꯤ ꯋꯥꯏ ꯏꯔꯥꯕꯣꯠ ꯍꯥꯎꯁꯀꯤ ꯐ꯭ꯂꯣꯔꯗ ꯂꯥꯛꯄ ꯚꯣꯠ ꯂꯧꯅꯕꯗꯗꯤ ꯚꯣꯠ ꯊꯥꯗꯕ ꯌꯥꯔꯣꯏ, ꯑꯗꯨꯒ ꯍꯥꯎꯁ ꯀꯃꯤꯇꯤ ꯑꯃꯠꯇꯗꯁꯨ ꯌꯥꯎꯕ ꯌꯥꯔꯣꯏ ꯍꯥꯏꯕꯁꯤꯅꯤ꯫ MLA ꯑꯣꯏꯅ ꯋꯥꯁꯛ ꯂꯧꯈ꯭ꯔꯕ ꯁ꯭ꯔꯤ ꯋꯥꯏ ꯏꯔꯥꯕꯣꯠ ꯃꯍꯥꯛꯀꯤ ꯐꯪꯐꯝ ꯊꯣꯛꯄ ꯕꯦꯅꯤꯐꯤꯠ ꯑꯃꯠꯇ ꯃꯅꯤꯄꯨꯔ ꯑꯦꯁꯦꯝꯕ꯭ꯂꯤꯗꯒꯤ ꯂꯧꯕ ꯌꯥꯔꯣꯏ ꯍꯥꯏꯅ ꯄꯜꯂꯤ꯫ ꯁꯨꯄ꯭ꯔꯤꯝ ꯀꯣꯔꯠꯀꯤ ꯖꯁꯇꯤꯁ ꯎꯗꯦ ꯎꯃꯦꯁ ꯂꯂꯤꯠ, ꯖꯁꯇꯤꯁ ꯑꯦꯁ ꯔꯕꯤꯟꯗ꯭ꯔ ꯑꯃꯁꯨꯡ ꯖꯁꯇꯤꯁ ꯕꯦꯂꯥ ꯑꯦꯝ ꯇ꯭ꯔꯤꯕꯦꯗꯤ ꯑꯍꯨꯝꯅ ꯁꯥꯕ ꯕꯦꯟꯆ ꯑꯗꯨꯅ ꯇꯥꯈꯤꯕ ꯔꯨꯂꯤꯡ ꯑꯗꯨ ꯀꯔꯤꯒꯨꯝꯕ ꯄꯦꯟꯗꯕ ꯂꯩꯔꯒꯗꯤ, MLA ꯐꯝꯗꯒꯤ ꯔꯤꯖꯥꯏꯟ ꯇꯧꯈ꯭ꯔꯕ ꯁ꯭ꯔꯤ ꯑꯣꯀ꯭ꯔꯝ ꯍꯦꯅꯔꯤꯅ ꯃꯍꯥꯛꯀꯤ ꯔꯤꯚꯤꯌꯨ ꯄꯤꯇꯤꯁꯟ ꯑꯃ ꯅꯨꯃꯤꯠ 30ꯅꯤꯒꯤ ꯃꯅꯨꯡꯗ ꯁꯨꯄ꯭ꯔꯤꯝ ꯀꯣꯔꯠꯇ ꯊꯥꯕ ꯌꯥꯏ ꯍꯥꯏꯕꯒꯤ ꯋꯥꯐꯝ ꯄꯜꯂꯤ꯫ ꯃꯔꯝ ꯑꯗꯨꯅ ꯋꯥꯏ ꯏꯔꯥꯕꯣꯠꯇ ꯃꯅꯤꯄꯨꯔ ꯍꯥꯏ ꯀꯣꯔꯠꯅ MLA ꯑꯣꯏꯕꯒꯤ ꯑꯌꯥꯕ ꯄꯤꯈꯤꯕꯒ ꯂꯣꯏꯅꯅ ꯃꯅꯤꯄꯨꯔ ꯑꯦꯁꯦꯝꯕ꯭ꯂꯤ ꯁꯦꯀ꯭ꯔꯦꯇꯔꯤꯌꯦꯠꯇ ꯋꯥꯁꯛ ꯂꯧꯈꯤꯕꯗꯨ ꯆꯠꯅꯕ ꯌꯥꯔꯣꯏ꯫ ꯃꯍꯥꯛꯅ ꯋꯥꯡꯈꯩ ꯑꯦꯁꯦꯝꯕ꯭ꯂꯤ ꯀꯟꯁꯇꯤꯇ꯭ꯋꯦꯟꯁꯤꯒꯤ MLA ꯑꯣꯏꯕ ꯌꯥꯗꯦ ꯍꯥꯏꯅ ꯁꯨꯄ꯭ꯔꯤꯝ ꯀꯣꯔꯠꯇ ꯑꯃꯨꯛ ꯍꯟꯅ ꯀꯦꯁ ꯊꯥꯡꯒꯠꯅꯕ ꯁꯦꯝ ꯁꯥꯈ꯭ꯔꯦ꯫ ꯃꯔꯛꯁꯤꯗ, ꯃꯅꯤꯄꯨꯔ ꯁꯔꯀꯥꯔꯒꯤ ꯆꯤꯐ ꯁꯦꯀ꯭ꯔꯦꯇꯔꯤꯅ ꯊꯣꯛꯈꯤꯕ ꯑꯣꯔꯗꯔ ꯑꯃꯗ ꯁ꯭ꯔꯤ ꯑꯣ ꯍꯦꯅꯔꯤ ꯆꯤꯐ ꯃꯤꯅꯤꯁꯇꯔ ꯑꯦꯟ ꯕꯤꯔꯦꯟꯒꯤ ꯑꯦꯗꯚꯥꯏꯖꯔ ꯑꯣꯏꯔꯦ ꯍꯥꯏꯅ ꯂꯥꯎꯊꯣꯛꯈ꯭ꯔꯕꯅꯤ꯫ ꯑꯣ ꯍꯦꯅꯔꯤꯗ ꯄꯤꯒꯗꯧꯔꯤꯕ ꯆꯤꯐ ꯃꯤꯅꯤꯁꯇꯔꯒꯤ ꯑꯦꯗꯚꯥꯏꯖꯔ ꯐꯝ ꯑꯁꯤ ꯀꯦꯕꯤꯅꯦꯠꯀꯤ ꯔꯦꯡꯛꯇ ꯂꯩꯕꯒ ꯂꯣꯏꯅꯅ ꯃꯍꯥꯛꯅ ꯃꯍꯥꯛꯀꯤ ꯁ꯭ꯇꯦꯇꯁ ꯀꯔꯤꯗ ꯊꯝꯒꯗꯒꯦ ꯍꯥꯏꯕꯗꯨꯃꯗꯤ ꯈꯪꯕ ꯉꯝꯗ꯭ꯔꯤ ꯍꯥꯏꯅꯁꯨ ꯄꯥꯎꯁꯤꯅꯁꯨ ꯃꯌꯦꯛ ꯁꯦꯡꯅ ꯐꯣꯡꯗꯣꯔꯛꯂꯤ꯫ ꯁ꯭ꯇꯦꯠꯁꯤꯒꯤ ꯋꯥꯡꯃꯗ ꯊꯣꯛꯄ ꯄꯥꯎ ꯈꯔ ꯃꯌꯥꯝꯗ ꯊꯝꯖꯒꯦ꯫ ꯄꯥꯀꯤꯁꯇꯥꯟꯒꯤ ꯀꯔꯥꯆꯤ ꯁꯤꯇꯤꯗ ꯂꯩꯕ ꯁ꯭ꯂꯝꯗ ꯈꯥꯡꯄꯣꯛꯁꯪ 100 ꯃꯩ ꯆꯥꯛꯈ꯭ꯔꯦ꯫ ꯉꯁꯤ ꯑꯌꯨꯛ ꯑꯉꯟꯕ ꯃꯇꯝꯗ ꯄꯥꯀꯤꯁꯇꯥꯟꯒꯤ ꯈꯥ ꯊꯪꯕ ꯄꯣꯔꯠ ꯁꯤꯇꯤ ꯀꯔꯥꯆꯤꯗ ꯂꯩꯕ ꯂꯝ ꯑꯃ ꯂꯩꯕ ꯈꯥꯡꯄꯣꯛꯁꯪ 100ꯔꯣꯝ ꯍꯦꯟꯅ ꯃꯩ ꯆꯥꯛꯈ꯭ꯔꯦ ꯍꯥꯏꯅ ꯑꯣꯐꯤꯁꯤꯌꯦꯜ ꯔꯤꯄꯣꯔꯠ ꯑꯃꯅ ꯐꯣꯡꯗꯣꯛꯂꯤ꯫ ꯀꯔꯥꯆꯤ ꯁꯤꯇꯤꯒꯤ ꯐꯥꯌꯔ ꯁ꯭ꯇꯦꯁꯟ ꯁꯦꯅꯤꯌꯔ ꯑꯣꯐꯤꯁꯤꯌꯦꯜ ꯑꯃꯅ ꯏꯅꯥꯌꯦꯠ ꯎꯂꯥꯍꯥꯅ ꯍꯥꯏꯈꯤꯕꯗ, ꯂꯌꯥꯔꯤ ꯇꯨꯔꯦꯜꯒꯤ ꯇꯣꯔꯕꯥꯟꯗ ꯃꯤꯑꯣꯏꯁꯤꯡ ꯂꯩꯔꯤꯕ ꯈꯥꯡꯄꯣꯛꯁꯪ ꯃꯩ ꯆꯥꯛꯂꯛꯈꯤꯕꯅꯤ꯫ ꯐꯥꯌꯔ ꯇ꯭ꯔꯛ 100ꯔꯣꯝ ꯍꯦꯟꯅ ꯁꯤꯖꯤꯟꯅꯗꯨꯅ ꯆꯥꯛꯂꯤꯕ ꯃꯩ ꯑꯗꯨ ꯃꯨꯊꯠꯅꯕ ꯍꯣꯠꯅꯕꯗ ꯄꯨꯡ ꯀꯌꯥ ꯆꯪꯈꯤ꯫ ꯍꯧꯖꯤꯛꯃꯛꯀꯤ ꯑꯣꯏꯅꯗꯤ ꯃꯩ ꯆꯥꯛꯂꯛꯈꯤ ꯑꯗꯨꯒꯤ ꯃꯇꯥꯡꯗ ꯀꯔꯝꯅ ꯍꯧꯔꯛꯈꯤꯕꯅꯣ ꯍꯥꯏꯕꯗꯨ ꯆꯞ ꯆꯥꯕ ꯈꯪꯕ ꯉꯝꯗ꯭ꯔꯤ꯫ ꯑꯃꯁꯨꯡ ꯃꯍꯧꯁꯥꯒꯤ ꯑꯣꯏꯅꯁꯨ ꯅꯤꯡꯊꯝꯊꯥ ꯆꯪꯂꯛꯄ ꯃꯇꯝ ꯑꯁꯤꯗ ꯁ꯭ꯂꯝ ꯑꯦꯔꯤꯌꯥꯗ ꯂꯩꯔꯤꯕ ꯃꯇꯝ ꯈꯔꯒꯤ ꯑꯣꯏꯅ ꯂꯩꯕ ꯌꯥꯅꯕ ꯁꯦꯝꯕ ꯌꯨꯝꯁꯤꯡꯗ ꯃꯩ ꯇꯤꯛꯄꯒꯤ ꯊꯧꯑꯣꯡꯁꯤꯡ ꯆꯠꯊꯅꯕꯅ ꯃꯔꯝ ꯑꯣꯏꯔꯒ ꯃꯩ ꯆꯥꯛꯄꯒꯤ ꯊꯧꯗꯣꯛꯁꯤꯡ ꯑꯁꯤ ꯑꯗꯨꯃꯛ ꯇꯣꯏꯅ ꯊꯣꯛꯇꯨꯅ ꯂꯥꯛꯂꯕ ꯊꯧꯑꯣꯡ ꯑꯃꯅꯤ ꯍꯥꯏꯅꯁꯨ ꯄꯜꯂꯤ꯫ ꯑꯃꯔꯣꯝꯗꯅ, ꯄꯥꯀꯤꯁꯇꯥꯟꯗ ꯍꯤꯟꯗꯨꯒꯤ ꯅꯨꯄꯥ ꯃꯆꯥ ꯑꯃ ꯁꯦꯛꯁꯨꯑꯦꯜ ꯑꯦꯁꯣꯜꯠ ꯇꯧꯔꯒ ꯍꯥꯠꯈ꯭ꯔꯦ꯫ ꯄꯥꯀꯤꯁꯇꯥꯟꯗ ꯆꯍꯤ 11 ꯁꯨꯕꯇ ꯉꯥꯏꯔꯤꯕ ꯅꯨꯄꯥ ꯃꯆꯥ ꯑꯃ ꯁꯦꯛꯁꯨꯑꯦꯜ ꯑꯦꯁꯣꯜꯠ ꯇꯧꯔꯕ ꯃꯇꯨꯡꯗ ꯃꯤꯅꯨꯡꯁꯤ ꯌꯥꯎꯗꯕ ꯃꯑꯣꯡꯗ ꯍꯥꯠꯇꯣꯛꯄꯤꯈ꯭ꯔꯦ ꯍꯥꯏꯅ ꯃꯤꯗꯤꯌꯥ ꯔꯤꯄꯣꯔꯠꯁꯤꯡꯅ ꯉꯁꯤ ꯐꯣꯡꯗꯣꯛꯂꯤ꯫ ꯏꯔꯥꯏ ꯅꯨꯃꯤꯠꯀꯤ ꯅꯨꯃꯤꯗꯥꯡ ꯋꯥꯏꯔꯝꯗꯒꯤ ꯅꯨꯄꯥ ꯃꯆꯥ ꯑꯗꯨ ꯊꯤꯐꯝ ꯈꯪꯗꯅ ꯃꯥꯡꯈꯤꯕꯅꯤ ꯑꯃꯗꯤ ꯃꯍꯥꯛꯀꯤ ꯑꯁꯤꯕ ꯍꯛꯆꯥꯡ ꯑꯗꯨ ꯉꯁꯤ ꯈꯌꯔꯄꯨꯔ ꯃꯤꯔ ꯑꯦꯔꯤꯌꯥꯒꯤ ꯕꯥꯔꯕꯥꯂꯣꯏ ꯇꯥꯎꯟꯗ ꯂꯩꯕ ꯃꯤ ꯂꯩꯅꯗ꯭ꯔꯕ ꯌꯨꯝ ꯑꯃꯗ ꯑꯁꯤꯕ ꯍꯛꯆꯥꯡ ꯑꯣꯏꯅ ꯂꯩꯔꯝꯕ ꯊꯦꯡꯅꯈꯤꯕꯅꯤ꯫ ꯒꯨꯔꯨ ꯅꯥꯅꯛꯀꯤ ꯃꯄꯣꯛ ꯅꯨꯃꯤꯠ ꯄꯥꯡꯊꯣꯛꯈꯤꯕꯒ ꯃꯔꯤ ꯂꯩꯅꯅ ꯏꯃꯨꯡ ꯃꯅꯨꯡꯒꯤ ꯃꯤꯑꯣꯏꯁꯤꯡ ꯑꯗꯨꯅ ꯊꯕꯛ ꯌꯥꯝꯅ ꯆꯤꯟꯅꯔꯤꯉꯩ ꯇꯥꯂꯛꯇ ꯅꯨꯄꯥ ꯃꯆꯥ ꯑꯗꯨ ꯃꯐꯝ ꯈꯪꯗꯅ ꯃꯥꯡꯈꯤꯕꯅꯤ꯫ ꯔꯥꯖꯀꯨꯃꯥꯔ ꯀꯧꯕ ꯃꯍꯥꯛꯀꯤ ꯃꯔꯤ ꯃꯇꯥ ꯑꯃꯅ ꯐꯣꯡꯗꯣꯛꯈꯤꯕꯗ ꯑꯉꯥꯡ ꯃꯥꯡꯈꯤꯕꯗꯨ ꯃꯈꯣꯏꯅ ꯈꯪꯍꯧꯗ꯭ꯔꯦ꯫ ꯃꯍꯥꯛ ꯀ꯭ꯂꯥꯁ 5 ꯇꯝꯂꯤꯕ ꯃꯍꯩꯔꯣꯏ ꯑꯃꯅꯤ꯫ ꯅꯨꯄꯥ ꯃꯆꯥ ꯑꯗꯨꯕꯨ ꯇꯝꯊꯤꯅ ꯁꯦꯛꯁꯨꯑꯦꯜ ꯑꯦꯁꯣꯜꯠ ꯇꯧꯔꯒ ꯍꯥꯠꯇꯣꯛꯄꯤꯈꯤꯕꯒꯤ ꯊꯧꯗꯣꯛ ꯑꯗꯨꯅ ꯃꯔꯝ ꯑꯣꯏꯔꯒ ꯃꯐꯝ ꯑꯗꯨꯗ ꯂꯩꯔꯤꯕ ꯃꯥꯏꯅꯣꯔꯤꯇꯤ ꯍꯤꯟꯗꯨꯁꯤꯡꯅ ꯃꯤꯄꯥꯏ ꯊꯕꯥꯏꯕ ꯄꯣꯛꯅꯔꯦ꯫ ꯕꯔꯕꯂꯣꯏ ꯄꯨꯂꯤꯁ ꯁ꯭ꯇꯦꯁꯟꯒꯤ ꯁ꯭ꯇꯦꯁꯟ ꯍꯥꯎꯁ ꯑꯣꯐꯤꯁꯔꯅ ꯍꯥꯏꯈꯤꯕꯗ ꯅꯨꯄꯥ ꯃꯆꯥ ꯑꯗꯨ ꯐꯠꯇꯕ ꯊꯕꯛ ꯇꯧꯕ ꯃꯤꯑꯣꯏꯁꯤꯡ ꯑꯗꯨꯅ ꯁꯦꯛꯁꯨꯑꯦꯜ ꯑꯦꯁꯣꯜꯠ ꯇꯧꯔꯕ ꯃꯇꯨꯡꯗ ꯃꯧꯈꯨꯔꯤ ꯃꯦꯠꯂꯒ ꯍꯥꯠꯈꯤꯕ ꯑꯣꯏꯒꯅꯤ ꯍꯥꯏꯕꯒꯤ ꯊꯥꯖꯕ ꯂꯩ꯫ ꯑꯩꯈꯣꯏꯅ ꯊꯧꯗꯣꯛ ꯑꯁꯤꯒ ꯃꯔꯤ ꯂꯩꯅꯅ ꯃꯤꯑꯣꯏ ꯑꯅꯤꯗꯤ ꯐꯒꯠꯂꯦ꯫ ꯃꯁꯤꯒꯤ ꯃꯅꯨꯡꯗ ꯃꯤꯑꯣꯏ ꯑꯃꯗꯤ ꯀ꯭ꯔꯥꯏꯝ ꯑꯗꯨꯗ ꯆꯦꯟꯅꯩ ꯍꯥꯏꯕꯗꯨ ꯃꯁꯥꯅ ꯃꯔꯥꯜ ꯌꯥꯖꯈ꯭ꯔꯦ꯫ ꯆꯥꯏꯜ ꯄ꯭ꯔꯣꯇꯦꯛꯁꯟ ꯑꯣꯊꯣꯔꯤꯇꯤ ꯁꯨꯀꯨꯔꯒꯤ ꯖꯨꯕꯥꯌꯔ ꯃꯍꯔꯅ ꯍꯥꯏꯈꯤꯕꯗ ꯑꯉꯥꯡ ꯅꯨꯄꯥ ꯃꯆꯥ ꯑꯗꯨꯒꯤ ꯑꯁꯤꯕ ꯍꯛꯆꯥꯡꯗ ꯑꯣꯠꯄꯤ ꯅꯩꯕꯤꯈꯤꯕꯒꯤ ꯗꯥꯛꯐꯝ ꯀꯌꯥ ꯃꯔꯨꯝ ꯇꯥꯏ꯫ ꯍꯧꯈꯤꯕ ꯆꯌꯣꯜ ꯈꯔꯒꯤ ꯃꯇꯝ ꯑꯁꯤꯗ ꯄ꯭ꯔꯣꯚꯤꯟꯁ ꯑꯁꯤꯗ ꯑꯁꯤꯒꯨꯝꯕ ꯃꯈꯜꯒꯤ ꯊꯧꯗꯣꯛ ꯊꯣꯛꯈꯤꯕꯁꯤ ꯑꯅꯤꯔꯛꯁꯨꯕ ꯊꯧꯗꯣꯛ ꯑꯣꯏꯔꯦ꯫ ꯁꯨꯀꯨꯔ ꯗꯤꯁꯇ꯭ꯔꯤꯛꯀꯤ ꯃꯅꯨꯡ ꯆꯟꯅ ꯂꯩꯕ ꯁꯥꯂꯦꯍꯥ ꯄꯥꯔꯠꯇ ꯍꯤꯟꯗꯨꯒꯤ ꯅꯨꯄꯤ ꯃꯆꯥ ꯑꯃꯁꯨ ꯃꯐꯝ ꯈꯪꯗꯅ ꯃꯥꯡꯈ꯭ꯔꯦ꯫ ꯄꯨꯂꯤꯁꯅꯗꯤ ꯅꯨꯄꯤ ꯃꯆꯥ ꯑꯗꯨꯒꯤ ꯃꯔꯤ ꯃꯈꯣꯡꯒꯤ ꯄꯥꯎ ꯄꯤꯕ ꯉꯝꯕ ꯃꯤꯑꯣꯏꯁꯤꯡꯗ ꯂꯨꯄꯥ ꯃꯤꯂꯤꯌꯟ 2.5ꯀꯤ ꯁꯦꯟꯐꯝ ꯄꯤꯒꯅꯤ ꯍꯥꯏꯅ ꯂꯥꯎꯊꯣꯛꯈ꯭ꯔꯦ꯫ ꯑꯗꯨꯕꯨ ꯅꯨꯄꯤ ꯃꯆꯥ ꯑꯗꯨꯒꯤ ꯆꯞ ꯆꯥꯕ ꯃꯔꯤ ꯃꯈꯣꯡ ꯈꯪꯕ ꯉꯝꯗ꯭ꯔꯤ ꯍꯥꯏꯅꯁꯨ ꯄꯜꯂꯤ꯫ ꯑꯇꯣꯞꯄ ꯄꯥꯎ ꯈꯔꯅ ꯑꯃꯨꯛ ꯃꯤꯔꯥꯕꯥꯏ ꯆꯅꯨꯒꯤ ꯄꯣꯛꯅꯐꯝ ꯅꯣꯡꯄꯣꯛ ꯀꯛꯆꯤꯡ ꯆꯥꯎꯈꯠꯍꯟꯅꯕ ꯂꯨꯄꯥ ꯀ꯭ꯔꯣꯔ 30 ꯄꯤꯔꯒꯅꯤ꯫ ꯄꯤꯌꯨꯁ꯫ ꯃꯣꯏꯔꯥꯡꯒꯤ INA ꯀꯝꯄ꯭ꯂꯦꯛꯁꯇ ꯍꯦꯟꯂꯨꯝ ꯀ꯭ꯔꯥꯐ ꯚꯤꯂꯦꯖ ꯁꯦꯝꯒꯠꯂꯒꯅꯤ꯫ ꯇꯣꯀꯤꯌꯣ ꯑꯣꯂꯦꯝꯄꯤꯛꯇ ꯋꯦꯠ ꯂꯤꯐꯇꯤꯡ ꯃꯁꯥꯟꯅꯗ ꯁꯤꯜꯚꯔ ꯃꯦꯗꯜ ꯂꯧꯗꯨꯅ ꯏꯟꯗꯤꯌꯟꯁꯤꯡꯕꯨ ꯃꯥꯂꯦꯝꯒꯤ ꯃꯤꯠꯃꯥꯡꯗ ꯆꯥꯎꯊꯣꯛꯆꯅꯕꯒꯤ ꯇꯥꯟꯖꯥ ꯑꯃ ꯄꯤꯕꯤꯕꯒꯤꯗꯃꯛ ꯇꯧꯕꯤꯃꯜ ꯈꯪꯕ ꯑꯣꯏꯅ ꯁꯥꯏꯈꯣꯝ ꯃꯤꯔꯥꯕꯥꯏ ꯆꯅꯨꯒꯤ ꯄꯣꯛꯅꯐꯝ ꯂꯝꯗꯝ ꯅꯣꯡꯄꯣꯛ ꯀꯛꯆꯤꯡ ꯑꯃꯁꯨꯡ ꯑꯀꯣꯏꯕꯗ ꯂꯩꯔꯤꯕ ꯃꯐꯝꯁꯤꯡꯕꯨ ꯈꯣꯡꯖꯦꯜ ꯌꯥꯡꯅ ꯆꯥꯎꯈꯠꯍꯟꯕꯗ ꯃꯇꯦꯡ ꯑꯣꯏꯅꯕ ꯉꯝꯖꯕ ꯈꯨꯗꯣꯜ ꯑꯣꯏꯅ ꯅꯦꯁꯅꯦꯜ ꯍꯦꯟꯂꯨꯝ ꯗꯤꯕꯂꯞꯃꯦꯟꯠ ꯄ꯭ꯔꯣꯒ꯭ꯔꯥꯝꯗꯒꯤ ꯃꯤꯅꯤꯁꯇꯔ ꯑꯣꯐ ꯇꯦꯛꯁꯇꯥꯏꯜꯅ ꯂꯨꯄꯥ ꯀ꯭ꯔꯣꯔ 30ꯒꯤ ꯁꯦꯟꯐꯝ ꯊꯥꯗꯗꯨꯅ ꯃꯦꯒꯥ ꯍꯦꯟꯂꯨꯝ ꯀ꯭ꯂꯁꯇꯔ ꯁꯦꯝꯒꯠꯂꯒꯅꯤ ꯍꯥꯏꯅ Union Minister Textiles, Commerce and Industries Piyush ꯒꯣꯌꯜꯅ ꯐꯣꯡꯗꯣꯛꯈ꯭ꯔꯦ꯫ Union Minister Textiles, Commerce and Industries and Consumers Affairs, Food and Public Distribution Piyush ꯒꯣꯌꯜꯒꯤ ꯃꯅꯤꯄꯨꯔꯒꯤ ꯅꯨꯃꯤꯠ ꯅꯤꯅꯤꯒꯤ ꯈꯣꯡꯆꯠꯀꯤ ꯃꯅꯨꯡ ꯆꯟꯅ ꯑꯍꯥꯟꯕ ꯅꯨꯃꯤꯠꯇ ꯉꯁꯤ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟ ꯁꯦꯟꯇꯔꯗ ꯁ꯭ꯇꯦꯃꯦꯇꯤꯛ ꯑꯦꯛꯖꯤꯕꯤꯁꯟ ꯍꯧꯗꯣꯛꯄꯒ ꯂꯣꯏꯅꯅ ꯇꯨꯜ ꯀꯤꯠꯁꯤꯡ ꯑꯃꯁꯨꯡ ꯄꯦꯍꯆꯥꯟ ꯀꯥꯔꯗ, ꯌꯔꯟ ꯄꯥꯁꯕꯨꯛ ꯑꯃꯁꯨꯡ ꯂꯨꯝꯁ ꯌꯦꯟꯊꯣꯛꯄꯒꯤ ꯊꯧꯔꯝꯗ ꯃꯍꯥꯛꯅ ꯃꯈꯥ ꯇꯥꯔꯗꯨꯅ ꯍꯥꯏ, ꯏꯟꯗꯤꯌꯥꯒꯤ ꯅꯤꯡꯇꯝꯕꯒꯤ ꯂꯥꯟꯐꯝꯗ ꯁꯨꯚꯥꯁ ꯆꯟꯗ꯭ꯔ ꯕꯣꯁꯅ ꯏꯍꯥꯟ ꯍꯥꯟꯕ ꯑꯣꯏꯅ ꯃꯣꯏꯔꯥꯡꯒꯤ INAꯗ ꯃꯆꯨ ꯑꯍꯨꯝꯒꯤ ꯐꯤꯔꯥꯜ ꯆꯤꯡꯈꯠꯈꯤꯕ ꯃꯐꯝ ꯃꯣꯏꯔꯥꯡꯒꯤ INAꯗ ꯍꯦꯟꯂꯨꯝ ꯀ꯭ꯔꯥꯐ ꯚꯤꯂꯦꯖ ꯑꯃꯁꯨ ꯁꯦꯝꯒꯠꯂꯒꯅꯤ ꯍꯥꯏꯅ ꯂꯥꯎꯊꯣꯛꯈꯤ꯫ ꯇꯦꯟꯇꯛꯅ ꯑꯇꯣꯞꯄ ꯄꯥꯎ ꯑꯃꯅ, ꯇꯣꯇꯦꯜ ꯁꯠꯗꯥꯎꯟꯅ ꯆꯤꯡꯒꯤ ꯃꯍꯧꯁꯥꯒꯤ ꯄꯨꯟꯁꯤꯗ ꯆꯥꯎꯅ ꯑꯀꯥꯏꯕ ꯄꯤꯈ꯭ꯔꯦ꯫ ꯅꯕꯦꯝꯕꯔ 22, ꯏꯪ 2021ꯗꯒꯤꯅ ꯏꯟꯗꯤꯐꯤꯅꯤꯠ ꯏꯀꯣꯅꯣꯃꯤꯛ ꯕ꯭ꯂꯣꯀꯦꯠ ꯆꯠꯊꯒꯗꯧꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯍꯤꯜ ꯑꯦꯔꯤꯌꯥꯁ ꯀꯃꯤꯇꯤ, HACꯅ ꯔꯤꯀꯃꯦꯟ ꯇꯧꯈ꯭ꯔꯕ Manipur Hill Areas Autonomous District Council Bill 2021ꯕꯨ ꯈꯟꯅꯅꯕꯒꯤꯗꯃꯛ ꯃꯅꯤꯄꯨꯔ legislative ꯑꯦꯁꯦꯝꯕ꯭ꯂꯤꯒꯤ ꯑꯈꯟꯅꯕ ꯁꯦꯁꯟ ꯀꯧꯒꯗꯕꯅꯤ ꯍꯥꯏꯕꯒꯤ ꯗꯤꯃꯥꯟ ꯇꯧꯔꯗꯨꯅ ꯑꯠꯁꯨꯝ, ꯑꯟꯁꯝ ꯑꯃꯁꯨꯡ KSO, GHQꯅ ꯈꯨꯠꯁꯝꯅꯗꯨꯅ ꯉꯁꯤ ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯆꯠꯊꯈꯤꯕ ꯇꯣꯇꯦꯜ ꯁꯠꯗꯥꯎꯟꯒꯤ ꯈꯣꯡꯖꯪꯅ ꯃꯐꯝꯁꯤꯡ ꯑꯁꯤꯒꯤ ꯃꯍꯧꯁꯥꯒꯤ ꯃꯤꯌꯥꯝꯒꯤ ꯄꯨꯟꯁꯤꯗ ꯊꯣꯏꯗꯣꯛꯅ ꯑꯀꯥꯏꯕ ꯄꯤꯈ꯭ꯔꯦ ꯑꯃꯁꯨꯡ ꯉꯔꯥꯡ ꯂꯨꯞ ꯑꯍꯨꯝꯁꯤꯅ ꯂꯥꯎꯊꯣꯛꯈꯤꯕꯒꯤ ꯃꯇꯨꯡ ꯏꯟꯅ ꯊꯥ ꯑꯁꯤꯒꯤ 22ꯗꯒꯤꯅ ꯃꯈꯣꯏꯒꯤ ꯗꯤꯃꯥꯟ ꯑꯁꯤ ꯇꯛꯁꯤꯜꯂꯗꯨꯅ ꯅꯦꯁꯅꯦꯜ ꯍꯥꯏꯋꯦ ꯑꯅꯤꯗ ꯃꯇꯝ ꯀꯛꯇꯕ ꯏꯀꯣꯅꯣꯃꯤꯛ ꯕ꯭ꯂꯣꯀꯦꯠ ꯆꯠꯊꯒꯗꯧꯔꯤ꯫ ꯑꯃꯔꯣꯝꯗꯅ ꯗꯤꯔꯦꯛꯇꯔ ꯃꯍꯨꯠꯄꯨ IMCꯒꯤ ꯑꯦꯗꯃꯤꯅꯤꯁꯇ꯭ꯔꯦꯇꯔ ꯑꯣꯏꯍꯟꯕ ꯑꯦꯛꯅ ꯌꯥꯗꯕ꯭ꯔꯥ? ꯃꯍꯨꯠꯀꯤ ꯀꯃꯤꯁꯅꯔ ꯑꯃꯁꯨꯡ ꯗꯤꯔꯦꯛꯇꯔꯅ ꯂꯤꯒꯦꯜ ꯅꯣꯇꯤꯁ ꯄꯤꯈ꯭ꯔꯦ꯫ ꯑꯦꯗ ꯍꯣꯛ ꯀꯃꯤꯇꯤ ꯅꯠꯇ꯭ꯔꯒ ꯀꯥꯎꯟꯁꯤꯜ ꯑꯣꯐ ꯑꯦꯗꯃꯤꯅꯤꯁꯇ꯭ꯔꯦꯇꯔ ꯁꯦꯝꯃꯨ, ꯅꯠꯇ꯭ꯔꯒꯅ ꯀꯥꯎꯟꯁꯤꯂꯔꯁꯤꯡ ꯈꯟꯅꯕ ꯃꯤꯈꯜ ꯄꯥꯡꯊꯣꯛꯎ꯫ ꯇꯣꯉꯥꯟ ꯇꯣꯉꯥꯟꯕ ꯋꯥꯔꯗ 27 ꯂꯩꯔꯤꯕ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯑꯍꯥꯟꯕ ꯃꯤꯇꯤꯡꯗꯒꯤ ꯍꯧꯈꯤꯕ ꯆꯍꯤ 5ꯒꯤ ꯇꯥꯝ ꯃꯄꯨꯡ ꯐꯥꯔꯗꯨꯅ ꯃꯅꯤꯄꯨꯔ ꯂꯩꯉꯥꯛꯀꯤ ꯃꯍꯨꯠ ꯗꯤꯄꯥꯔꯠꯃꯦꯟꯠꯅ ꯖꯨꯟ 14, 2021ꯗ ꯊꯣꯛꯈꯤꯕ ꯑꯣꯔꯗꯔ ꯑꯃꯅ ꯗꯤꯖꯣꯜꯚ ꯇꯧꯈ꯭ꯔꯕ ꯃꯇꯨꯡ ꯍꯧꯖꯤꯛ ꯐꯥꯎꯕꯗ ꯀꯣꯔꯄꯣꯔꯦꯁꯟ ꯑꯁꯤꯒꯤ ꯄꯥꯡꯊꯣꯛꯐꯝ ꯊꯣꯛꯂꯕ ꯑꯅꯧꯕ ꯀꯥꯎꯟꯁꯤꯂꯔꯁꯤꯡ ꯈꯟꯅꯕꯒꯤ ꯃꯤꯈꯜ ꯄꯥꯡꯊꯣꯛꯇ꯭ꯔꯤꯉꯩꯒꯤ ꯆꯩꯔꯛꯇ ꯂꯩꯉꯥꯛꯀꯤ Manipur Housing and Urban Development ꯃꯍꯨꯠ ꯂꯣꯏꯁꯪꯒꯤ ꯗꯤꯔꯦꯛꯇꯔꯕꯨ ꯀꯣꯔꯄꯣꯔꯦꯁꯟ ꯑꯁꯤꯒꯤ ꯑꯦꯗꯃꯤꯅꯤꯁꯇ꯭ꯔꯦꯇꯔ ꯑꯣꯏꯅ ꯍꯥꯞꯆꯤꯟꯗꯨꯅ ꯀꯣꯔꯄꯣꯔꯦꯁꯟ ꯑꯁꯤꯒꯤ ꯃꯊꯧ ꯇꯥꯕ ꯊꯕꯛ ꯊꯧꯔꯝꯁꯤꯡ ꯄꯥꯡꯊꯣꯛꯍꯜꯂꯛꯂꯤꯕꯁꯤ ꯃꯅꯤꯄꯨꯔ ꯃ꯭ꯌꯨꯅꯤꯁꯤꯄꯥꯂꯤꯇꯤꯁ ꯑꯦꯛ 1994ꯒꯤ ꯃꯔꯤ ꯂꯩꯅꯕ ꯄ꯭ꯔꯣꯕꯤꯖꯟꯁꯤꯡꯅ ꯌꯥꯕ꯭ꯔꯥ ꯅꯠꯇ꯭ꯔꯒꯅ ꯌꯥꯗꯕ꯭ꯔꯥꯁꯨ ꯂꯩꯉꯥꯛꯅ ꯅꯝꯐꯨꯗ ꯑꯦꯗꯃꯤꯅꯤꯁꯇ꯭ꯔꯦꯇꯔ ꯍꯥꯞꯆꯤꯟꯗꯨꯅ ꯊꯕꯛ ꯇꯧꯍꯜꯂꯛꯂꯤꯕ꯭ꯔꯥ ꯍꯥꯏꯕꯒꯤ ꯋꯥꯍꯪ ꯂꯥꯛꯂꯦ꯫ ꯖꯨꯟ 14, 2021ꯗ ꯗꯤꯖꯣꯜꯚ ꯇꯧꯈ꯭ꯔꯕ ꯃꯇꯝ ꯑꯗꯨꯒꯤ ꯀꯣꯔꯄꯣꯔꯦꯁꯟ ꯑꯗꯨꯅ ꯃꯤꯌꯥꯝꯒꯤꯗꯃꯛ ꯄꯥꯡꯊꯣꯛꯐꯝ ꯊꯣꯛꯄ ꯊꯕꯛꯁꯤꯡ ꯑꯦꯗꯃꯤꯅꯤꯁꯇ꯭ꯔꯦꯇꯔ ꯑꯃ ꯍꯥꯞꯆꯤꯟꯗꯨꯅ ꯈꯨꯠꯁꯤꯟꯅꯈꯤꯕ ꯑꯗꯨꯅ ꯁꯦꯀ꯭ꯔꯦꯇꯔꯤꯌꯦꯠ ꯃꯍꯨꯠ ꯗꯤꯄꯥꯔꯠꯃꯦꯟꯠꯀꯤ ꯃꯥꯏꯀꯩꯗꯒꯤ ꯗꯤꯄꯨꯇꯤ ꯁꯦꯀ꯭ꯔꯦꯇꯔꯤ ꯃꯍꯨꯠꯅ ꯖꯨꯟ 14, 2021ꯗ ꯊꯣꯛꯈꯤꯕ ꯑꯣꯔꯗꯔ ꯑꯃꯒꯤ ꯃꯇꯨꯡ ꯏꯟꯅꯅꯤ꯫ ꯑꯣꯔꯗꯔ ꯑꯗꯨꯅ ꯖꯨꯟ 15, 2021ꯗꯒꯤ ꯍꯧꯔꯗꯨꯅ ꯀꯣꯔꯄꯣꯔꯦꯁꯟ ꯑꯁꯤꯒꯤ ꯊꯕꯛ ꯊꯧꯔꯝ ꯄꯨꯝꯅꯃꯛ ꯄꯥꯡꯊꯣꯛꯄ ꯌꯥꯕꯒꯤ ꯑꯌꯥꯕ ꯄꯤꯔꯗꯨꯅ ꯗꯤꯔꯦꯛꯇꯔ ꯃꯍꯨꯠꯄꯨ ꯊꯥ 6ꯀꯤ ꯑꯣꯏꯅ ꯅꯠꯇ꯭ꯔꯒꯅ ꯑꯅꯧꯕ ꯀꯣꯔꯄꯣꯔꯦꯁꯟ ꯑꯃ ꯁꯦꯝꯗ꯭ꯔꯤꯕ ꯐꯥꯎꯕꯒꯤ ꯑꯣꯏꯅ ꯑꯦꯗꯃꯤꯅꯤꯁꯇ꯭ꯔꯦꯇꯔ ꯍꯥꯞꯆꯤꯜꯂꯛꯈꯤꯕꯅꯤ꯫ ꯑꯣꯔꯗꯔ ꯑꯗꯨꯗ ꯗꯤꯔꯦꯛꯇꯔ ꯃꯍꯨꯠꯄꯨ IMCꯒꯤ ꯑꯦꯗꯃꯤꯅꯤꯁꯇ꯭ꯔꯦꯇꯔ ꯍꯥꯞꯆꯤꯜꯂꯤꯕ ꯑꯗꯨ ꯃꯅꯤꯄꯨꯔ ꯃ꯭ꯌꯨꯅꯤꯁꯤꯄꯥꯂꯤꯇꯤꯁ ꯑꯦꯛ 1994ꯒꯤ ꯄ꯭ꯔꯣꯕꯤꯖꯟꯁꯤꯡꯒꯤ ꯃꯇꯨꯡ ꯏꯟꯅꯅꯤ ꯍꯥꯏꯕ ꯋꯥꯐꯝꯁꯨ ꯄꯟꯈꯤ ꯍꯥꯏꯅ ꯄꯥꯎ ꯑꯁꯤꯅꯁꯨ ꯃꯈꯥ ꯇꯥꯅ ꯐꯣꯡꯗꯣꯔꯛꯂꯤ꯫ ꯑꯃꯔꯣꯝꯗꯅ ꯅꯨꯃꯤꯗꯥꯡꯒꯤ ꯀꯥꯔꯐ꯭ꯌꯨ ꯗꯤꯁꯦꯝꯕꯔ 21 ꯐꯥꯎꯕ ꯂꯩꯈꯤꯒꯅꯤ꯫ ꯃꯅꯤꯄꯨꯔ ꯂꯩꯉꯥꯛꯀꯤ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯁ꯭ꯇꯦꯠ ꯑꯦꯛꯖꯤꯀ꯭ꯌꯨꯇꯤꯚ ꯀꯃꯤꯇꯤꯒꯤ ꯆꯤꯌꯔꯃꯦꯟꯁꯨ ꯑꯣꯏꯔꯤꯕ ꯆꯤꯐ ꯁꯦꯀ꯭ꯔꯦꯇꯔꯤ ꯗꯥꯛꯇꯔ ꯔꯥꯖꯦꯁ ꯀꯨꯃꯥꯔꯅ ꯉꯁꯤ ꯊꯣꯛꯈꯤꯕ ꯑꯣꯔꯗꯔ ꯑꯃꯒꯤ ꯃꯇꯨꯡ ꯏꯟꯅ, ꯍꯥꯟꯅꯗꯒꯤ ꯁ꯭ꯇꯦꯠ ꯑꯁꯤꯒꯤ ꯗꯤꯁꯇ꯭ꯔꯤꯛ ꯄꯨꯝꯅꯃꯛꯇ ꯊꯝꯂꯛꯈꯤꯕ ꯅꯨꯃꯤꯗꯥꯡꯒꯤ ꯀꯥꯔꯐ꯭ꯌꯨꯒꯤ ꯃꯇꯝ ꯑꯗꯨ ꯍꯥꯟꯅ ꯅꯨꯃꯤꯗꯥꯡ ꯄꯨꯡ 8ꯗꯒꯤ ꯍꯧꯔꯒ ꯑꯌꯨꯛꯀꯤ ꯄꯨꯡ 4 ꯐꯥꯎꯕ ꯑꯣꯏꯔꯝꯕꯗꯨ ꯅꯨꯃꯤꯗꯥꯡ ꯄꯨꯡ 10ꯗꯒꯤ ꯍꯧꯔꯒ ꯑꯌꯨꯛꯀꯤ ꯄꯨꯡ 4 ꯐꯥꯎꯕ ꯑꯣꯏꯔꯒꯅꯤ ꯍꯥꯏꯕꯒ ꯂꯣꯏꯅꯅ ꯑꯊꯤꯡꯕ ꯑꯁꯤ ꯃꯊꯪ ꯊꯥꯒꯤ 21 ꯐꯥꯎꯕ ꯆꯠꯅꯒꯅꯤ ꯍꯥꯏꯔꯤ꯫ ꯂꯣꯏꯅꯅ ꯅꯨꯃꯤꯗꯥꯡꯒꯤ ꯃꯇꯝꯗ ꯑꯊꯤꯡꯕꯁꯤꯡ ꯑꯁꯤ ꯊꯝꯂꯕꯁꯨ ꯀꯣꯝꯊꯣꯔꯛꯂꯕ ꯊꯕꯛ ꯊꯧꯔꯝꯁꯤꯡꯒꯤ ꯃꯅꯨꯡꯗ ꯁ꯭ꯋꯤꯃꯤꯡ ꯄꯨꯜꯁꯤꯡ, ꯌꯨꯊ ꯑꯦꯐꯤꯌꯔꯁ ꯑꯦꯟ ꯁ꯭ꯄꯣꯔꯠ ꯂꯣꯏꯁꯪꯒꯤ ꯑꯌꯥꯕ ꯌꯥꯎꯔꯒ ꯀꯝꯄꯤꯇꯤꯇꯤꯚ ꯇ꯭ꯔꯦꯅꯤꯡ ꯅꯠꯇꯕꯁꯤꯡꯒꯤ ꯑꯣꯏꯅ ꯁꯤꯖꯤꯟꯅꯕ ꯌꯥꯔꯒꯅꯤ꯫ ꯑꯗꯨꯒ ꯃꯤꯌꯥꯝ ꯄꯨꯟꯕꯒꯤ ꯊꯕꯛ ꯊꯧꯔꯝꯁꯤꯡꯁꯨ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔꯁꯤꯡꯒꯤ ꯃꯅꯨꯡꯗ ꯃꯥꯁꯛ ꯎꯞꯄ ꯑꯃꯁꯨꯡ ꯐꯤꯖꯤꯀꯦꯜ ꯗꯤꯁꯇꯦꯟꯁꯤꯡ ꯉꯥꯛꯂꯒ ꯄꯥꯡꯊꯣꯛꯄ ꯌꯥꯔꯒꯅꯤ ꯍꯥꯏꯔꯤ꯫ ꯑꯗꯨꯝ ꯑꯣꯏꯅꯃꯛ, ꯃꯤꯌꯥꯝ ꯄꯨꯟꯕꯒꯤ ꯊꯧꯔꯝꯁꯤꯡ ꯑꯣꯄꯟ ꯍꯣꯜ ꯁ꯭ꯄꯦꯁꯅꯆꯤꯡꯕꯗ ꯌꯥꯔꯤꯕ ꯃꯈꯩ ꯄꯥꯡꯊꯣꯛꯀꯗꯕꯅꯤ ꯍꯥꯏꯔꯤ꯫ ꯂꯥꯏꯅꯤꯡ ꯂꯥꯏꯁꯣꯟꯒ ꯃꯔꯤ ꯂꯩꯅꯕ ꯂꯥꯏꯁꯪꯁꯤꯡꯁꯨ ꯍꯥꯡꯗꯣꯛꯄꯗ ꯑꯌꯥꯕ ꯄꯤꯔꯦ꯫ ꯑꯗꯨꯝ ꯑꯣꯏꯅꯃꯛ, ꯃꯤꯌꯥꯝ ꯄꯨꯟꯕ ꯊꯧꯔꯝꯗꯤ ꯌꯥꯔꯤꯕ ꯃꯈꯩ ꯑꯣꯄꯟ ꯍꯣꯜ ꯁ꯭ꯄꯦꯁ ꯇꯧꯒꯗꯕꯅꯤ ꯍꯥꯏꯔꯤ꯫ ꯃꯍꯩꯁꯪꯁꯤꯡꯒꯤ ꯑꯣꯏꯅꯗꯤ ꯊꯥ ꯑꯁꯤꯒꯤ 9ꯗ Secretariat Higher and Technical Education Departmentꯅ ꯊꯣꯛꯈꯤꯕ ꯑꯣꯐꯤꯁ ꯃꯦꯃꯣꯔꯦꯟꯗꯝ ꯑꯗꯨꯒꯤ ꯃꯇꯨꯡ ꯏꯟꯅ ꯉꯥꯛꯅ ꯆꯠꯀꯗꯕꯅꯤ ꯍꯥꯏꯅꯁꯨ ꯃꯌꯦꯛ ꯁꯦꯡꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ NETꯒꯤ ꯀꯣꯏꯁꯟ ꯃꯤꯇꯩ ꯃꯌꯦꯛꯇ ꯁꯦꯝꯂꯛꯇꯕꯗꯒꯤ ꯃꯍꯩꯔꯣꯏ ꯀꯌꯥ ꯑꯦꯛꯖꯥꯃꯤꯅꯦꯁꯟ ꯊꯥꯅꯈꯤꯗ꯭ꯔꯦ꯫ ꯃꯅꯤꯄꯨꯔꯤ ꯁꯕꯖꯦꯛꯀꯤ ꯑꯦꯛꯖꯥꯃꯤꯅꯦꯁꯟ ꯑꯃꯨꯛ ꯍꯟꯅ ꯄꯥꯡꯊꯣꯛꯀꯗꯕꯅꯤ, ꯗꯦꯁꯥꯝ꯫ ꯌꯨꯅꯤꯚꯔꯁꯤꯇꯤ ꯒ꯭ꯔꯥꯟꯠ ꯀꯃꯤꯁꯟ, UGCꯅ ꯁꯤꯟꯗꯨꯅ ꯆꯍꯤ ꯈꯨꯗꯤꯡꯒꯤ ꯂꯩꯕꯥꯛ ꯑꯁꯤꯗ ꯇꯥꯡꯀꯛ ꯑꯅꯤꯔꯛ ꯊꯣꯛꯄ ꯅꯦꯁꯅꯦꯜ ꯏꯂꯤꯖꯤꯕꯤꯂꯤꯇꯤ ꯇꯦꯁ, NETꯒꯤ ꯉꯁꯤ ꯄꯥꯡꯊꯣꯛꯈꯤꯕ ꯑꯦꯛꯖꯥꯃꯤꯅꯦꯁꯟꯗ ꯃꯅꯤꯄꯨꯔꯤ ꯁꯕꯖꯦꯛꯀꯤ ꯑꯣꯏꯅ ꯀꯣꯏꯁꯟ ꯁꯦꯝꯂꯛꯄꯗ ꯃꯤꯇꯩ ꯃꯌꯦꯛ ꯌꯥꯎꯔꯛꯇꯕꯗꯒꯤ ꯃꯍꯩꯔꯣꯏ ꯀꯌꯥ ꯃꯔꯨꯝ ꯑꯦꯛꯖꯥꯝ ꯊꯥꯅꯈꯤꯗ꯭ꯔꯦ꯫ NET examination ꯑꯁꯤ MA ꯊꯥꯔꯗ ꯁꯦꯃꯤꯁꯇꯔ ꯇꯝꯂꯕ ꯃꯍꯩꯔꯣꯏꯁꯤꯡꯗꯒꯤ ꯍꯧꯔꯒ MA ꯂꯣꯏꯔꯕ ꯃꯍꯩꯔꯣꯏꯁꯤꯡꯅ ꯑꯣꯖꯥ ꯑꯣꯏꯕ ꯌꯥꯅꯕꯒꯤꯗꯃꯛ ꯑꯃꯗꯤ ꯃꯈꯥ ꯇꯥꯕ ꯔꯤꯁꯔꯆ ꯆꯠꯊꯅꯕꯒꯤꯗꯃꯛ ꯇꯉꯥꯏ ꯐꯗꯕ ꯑꯦꯛꯖꯥꯃꯤꯅꯦꯁꯟ ꯑꯃ ꯑꯣꯏꯅ ꯊꯥꯅꯔꯤꯕꯅꯤ꯫ ꯃꯅꯤꯄꯨꯔꯤ ꯁꯕꯖꯦꯛ ꯑꯁꯤ ꯍꯥꯟꯅ ꯕꯦꯡꯒꯣꯂꯤ ꯃꯌꯦꯛꯇ ꯇꯝꯅꯔꯝꯕꯗꯒꯤ ꯍꯧꯈꯤꯕ ꯆꯍꯤ ꯈꯔꯒꯤ ꯃꯃꯥꯡꯗꯒꯤ ꯃꯤꯇꯩ ꯃꯌꯦꯛꯇ ꯇꯝꯅꯗꯨꯅ ꯂꯥꯛꯂꯕꯅꯤ꯫ ꯑꯁꯨꯝꯅ ꯀ꯭ꯂꯥꯁ 1ꯗꯒꯤ ꯃꯤꯇꯩ ꯃꯌꯦꯛ ꯇꯝꯂꯛꯈꯤꯕ ꯃꯍꯩꯔꯣꯏꯁꯤꯡ ꯑꯁꯤ ꯍꯧꯖꯤꯛ MA ꯊꯥꯔꯗ ꯁꯦꯃꯤꯁꯇꯔ ꯌꯧꯔꯕꯅꯤ꯫ ꯃꯅꯤꯄꯨꯔꯤ ꯗꯤꯄꯥꯔꯠꯃꯦꯟꯠꯅ MA ꯑꯍꯨꯝꯁꯨꯕ ꯁꯦꯃꯤꯁꯇꯔ ꯇꯝꯂꯤꯕ ꯃꯍꯩꯔꯣꯏꯁꯤꯡꯅ ꯉꯁꯤ NET examination ꯊꯥꯕ ꯆꯠꯄ ꯃꯇꯝꯗ ꯃꯈꯣꯏꯅ ꯊꯥꯒꯗꯧꯔꯤꯕ ꯃꯅꯤꯄꯨꯔꯤ ꯁꯕꯖꯦꯛ ꯑꯗꯨꯒꯤ ꯀꯣꯏꯁꯟ ꯑꯗꯨ ꯃꯤꯇꯩ ꯃꯌꯦꯛ ꯌꯥꯎꯗꯅ ꯕꯦꯡꯒꯣꯂꯤ ꯃꯌꯦꯛ ꯈꯛꯇꯗ ꯁꯦꯝꯂꯝꯕꯗꯒꯤ ꯃꯍꯩꯔꯣꯏ ꯀꯌꯥ ꯃꯌꯦꯛ ꯈꯪꯗꯗꯨꯅ ꯑꯦꯛꯖꯥꯝ ꯊꯥꯕ ꯉꯝꯅꯈꯤꯗꯕꯅꯤ꯫ ꯑꯦꯛꯖꯥꯝ ꯊꯥꯕ ꯐꯪꯍꯧꯗ꯭ꯔꯕ ꯃꯍꯩꯔꯣꯏ ꯀꯌꯥꯅ ꯊꯧꯑꯣꯡ ꯑꯁꯤꯕꯨ ꯌꯥꯅꯤꯡꯗꯕ ꯐꯣꯡꯗꯣꯛꯄꯒ ꯂꯣꯏꯅꯅ ꯃꯤꯇꯩ ꯃꯌꯦꯛꯇ ꯅꯧꯅ ꯀꯣꯏꯁꯟ ꯁꯦꯝꯂꯒ ꯑꯃꯨꯛ ꯍꯟꯅ ꯑꯦꯛꯖꯥꯝ ꯄꯥꯡꯊꯣꯛꯅꯕ ꯃꯔꯤ ꯂꯩꯅꯕꯁꯤꯡꯗ ꯑꯄꯤꯜ ꯇꯧꯔꯛꯂꯤ꯫ ꯊꯧꯑꯣꯡ ꯑꯁꯤ ꯃꯍꯩꯔꯣꯏꯁꯤꯡꯒꯤ ꯍꯛ ꯃꯥꯡꯍꯟꯕꯇ ꯅꯠꯇꯅ ꯃꯅꯤꯄꯨꯔꯤ ꯂꯣꯜ ꯑꯁꯤꯕꯨ ꯊꯑꯣꯏ ꯎꯁꯤꯠꯇꯅ ꯂꯧꯕꯅꯤ ꯍꯥꯏꯅ ꯃꯍꯩꯔꯣꯏꯁꯤꯡ ꯑꯗꯨꯅꯁꯨ ꯃꯈꯥ ꯇꯥꯅ ꯐꯣꯡꯗꯣꯔꯛꯂꯤ꯫ ꯑꯃꯔꯣꯝꯗ, UGCꯅ ꯂꯧꯗꯨꯅ ꯉꯁꯤ ꯄꯥꯡꯊꯣꯛꯈꯤꯕ ꯃꯅꯤꯄꯨꯔꯤ ꯁꯕꯖꯦꯛꯀꯤ National Eligibility Test, NET exam ꯆꯠꯅꯕ ꯌꯥꯔꯣꯏ, ꯑꯅꯧꯕ ꯃꯇꯝ ꯑꯃ ꯂꯦꯞꯂꯒ ꯑꯃꯨꯛ ꯍꯟꯅ ꯄꯥꯡꯊꯣꯛꯀꯗꯕꯅꯤ ꯍꯥꯏꯅ ꯃꯍꯩꯂꯨꯞ ꯑꯃ ꯑꯣꯏꯔꯤꯕ Democratic Student Alliance of Manipur, ꯗꯦꯁꯥꯝꯅꯁꯨ ꯐꯣꯡꯗꯣꯔꯛꯂꯤ꯫ ꯑꯃꯔꯣꯝꯗꯅ, ꯃꯅꯤꯄꯨꯔꯗꯒꯤ ꯑꯃ ꯌꯥꯎꯅ ꯒꯥꯔꯤ ꯍꯨꯔꯥꯟꯕ ꯃꯤꯑꯣꯏ ꯃꯔꯤ ꯅ꯭ꯌꯨ ꯗꯤꯜꯂꯤꯗ ꯐꯥꯔꯦ꯫ ꯂꯩꯕꯥꯛ ꯑꯁꯤꯒꯤ ꯇꯣꯉꯥꯟ ꯇꯣꯉꯥꯟꯕ ꯃꯐꯝ ꯀꯌꯥꯗꯒꯤ ꯒꯥꯔꯤ ꯍꯨꯔꯥꯟꯕꯒꯤ ꯊꯕꯛ ꯆꯠꯊꯕ ꯑꯅꯧꯕ ꯒꯦꯡ ꯈꯨꯠꯄꯨ ꯑꯃꯒꯤ ꯃꯤꯑꯣꯏ ꯃꯔꯤ ꯒꯥꯔꯤ 21ꯒ ꯂꯣꯏꯅꯅ ꯗꯤꯜꯂꯤꯗꯒꯤ ꯐꯥꯒꯠꯄꯗ ꯃꯅꯤꯄꯨꯔꯗꯒꯤ ꯃꯤꯑꯣꯏ ꯑꯃ ꯌꯥꯎꯔꯦ ꯍꯥꯏꯔꯤ꯫ ꯑꯦꯖꯦꯟꯁꯤꯗꯒꯤ ꯐꯪꯕ ꯄꯥꯎ ꯑꯁꯤꯒꯤ ꯃꯇꯨꯡ ꯏꯟꯅ, ꯃꯤꯑꯣꯏꯁꯤꯡ ꯑꯗꯨ ꯗꯤꯜꯂꯤꯒꯤ ꯁꯥꯎꯊ ꯋꯦꯁ꯭ꯠ ꯗꯤꯁꯇ꯭ꯔꯤꯛ ꯄꯨꯂꯤꯁꯅ ꯑꯀꯛꯅꯕ ꯄꯥꯎ ꯑꯃ ꯐꯪꯗꯨꯅ ꯊꯤꯕ ꯍꯨꯝꯕꯒꯤ ꯊꯕꯛ ꯆꯠꯊꯕꯗ ꯐꯥꯒꯠꯂꯛꯈꯤꯕꯅꯤ꯫ ꯐꯥꯒꯠꯂꯕ ꯃꯤꯑꯣꯏꯁꯤꯡ ꯑꯗꯨ ꯃꯅꯤꯄꯨꯔꯗꯒꯤ ꯁꯒꯣꯜꯁꯦꯝ ꯖꯣꯟꯁꯟ, ꯆꯍꯤ 27, UPꯗꯒꯤ ꯑꯕꯤꯗ, ꯎꯠꯇꯔ ꯄ꯭ꯔꯗꯦꯁꯇꯒꯤ ꯃꯍꯃꯗ ꯑꯁꯤꯗ, ꯆꯍꯤ 23, ꯑꯃꯗꯤ ꯏꯟꯗꯣꯔꯗꯒꯤ ꯁꯃꯟ ꯀꯧꯏ꯫ ꯗꯤꯜꯂꯤ ꯄꯨꯂꯤꯁꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯒꯦꯡ ꯈꯨꯠꯄꯨ ꯑꯁꯤ ꯁꯔꯤꯛ ꯍꯨꯁꯦꯟ ꯀꯧꯕ ꯃꯤꯑꯣꯏ ꯑꯃꯅ ꯗꯨꯕꯥꯏꯗꯒꯤ ꯆꯂꯥꯏꯕꯅꯤ ꯍꯥꯏꯔꯤ꯫ ꯗꯤꯜꯂꯤ ꯄꯨꯂꯤꯁꯅ ꯆꯠꯊꯈꯤꯕ ꯊꯤꯕ ꯍꯨꯝꯕꯒꯤ ꯊꯕꯛ ꯑꯗꯨꯗ ꯐꯣꯔꯆꯨꯅꯔ 10, ꯀ꯭ꯔꯦꯇꯥ ꯃꯉꯥ, ꯕꯥꯂꯦꯅꯣ ꯃꯉꯥ, XUV 500 ꯑꯃ ꯑꯃꯗꯤ ꯏꯀꯣ ꯃꯥꯔꯨꯇꯤ ꯚꯦꯟ ꯑꯃꯅꯤ꯫ ꯁꯥꯎꯊ ꯋꯦꯁ꯭ꯠ ꯗꯤꯜꯂꯤ ꯄꯨꯂꯤꯁꯀꯤ ꯗꯤꯄꯨꯇꯤ ꯀꯃꯤꯁꯅꯔ ꯒꯧꯔꯕ ꯁꯔꯃꯅ ꯐꯣꯡꯗꯣꯔꯛꯄꯒꯤ ꯃꯇꯨꯡ ꯏꯟꯅ, ꯒꯦꯡ ꯈꯨꯠꯄꯨ ꯑꯁꯤꯅ ꯍꯨꯔꯥꯜꯂꯛꯄ ꯒꯥꯔꯤ ꯀꯌꯥ ꯃꯃꯥꯡꯊꯛꯇ ꯃꯅꯤꯄꯨꯔ, ꯏꯟꯗꯣꯔ ꯌꯥꯎꯅ ꯂꯩꯕꯥꯛ ꯑꯁꯤꯒꯤ ꯇꯣꯉꯥꯟ ꯇꯣꯉꯥꯟꯕ ꯃꯐꯝꯁꯤꯡꯗ ꯌꯣꯟꯈꯤꯕ ꯂꯩꯈ꯭ꯔꯦ꯫ ꯐꯒꯠꯂꯕ ꯑꯕꯤꯗꯄꯨ ꯋꯥꯡꯄꯥꯡ ꯆꯠꯊꯕ ꯃꯇꯝꯗ ꯒꯥꯔꯤꯁꯤꯡ ꯑꯗꯨ ꯃꯍꯥꯛꯅ ꯀꯥꯁꯃꯤꯔꯤ ꯒꯦꯠꯇꯒꯤ ꯑꯃꯤꯔ, ꯁꯐꯤꯔ ꯑꯃꯗꯤ ꯁꯤꯀꯟꯗꯔ ꯀꯧꯕ ꯃꯤꯑꯣꯏꯁꯤꯡꯗꯒꯤ ꯂꯧꯈꯠꯂꯨꯕꯅꯤ ꯍꯥꯏꯕ ꯈꯪꯕ ꯉꯝꯂꯦ꯫ ꯂꯣꯏꯅꯅ ꯒꯥꯔꯤꯁꯤꯡ ꯑꯗꯨ ꯃꯍꯥꯛꯅ ꯄꯨꯗꯨꯅ ꯏꯝꯐꯥꯜꯗ ꯂꯩꯕ ꯕꯤꯗ꯭ꯌꯥ ꯁꯨꯟꯗꯔ ꯑꯃꯗꯤ ꯖꯣꯟꯁꯟꯗ ꯁꯤꯟꯅꯈꯤꯕꯅꯤ ꯍꯥꯏꯔꯤ꯫ ꯃꯅꯤꯄꯨꯔ ꯑꯃꯗꯤ ꯏꯟꯗꯣꯔꯗ ꯍꯨꯔꯥꯜꯂꯛꯄ ꯒꯥꯔꯤ ꯀꯌꯥ ꯌꯣꯟꯕꯒꯤ ꯊꯕꯛ ꯆꯠꯊꯔꯦ ꯍꯥꯏꯕ ꯄꯥꯎ ꯂꯩꯕꯗꯒꯤ ꯁ꯭ꯇꯦꯠ ꯑꯅꯤ ꯑꯁꯤꯒꯤ ꯇ꯭ꯔꯥꯟꯁꯄꯣꯔꯠ ꯗꯤꯄꯥꯔꯠꯃꯦꯟꯠ ꯑꯃꯗꯤ ꯏꯟꯁꯨꯔꯦꯟꯁ ꯀꯝꯄꯅꯤꯁꯤꯡꯗ ꯒꯥꯔꯤꯒꯤ ꯔꯦꯖꯤꯁꯇ꯭ꯔꯦꯁꯟ ꯗꯤꯇꯦꯜꯁꯤꯡ ꯄꯤꯈꯠꯂꯛꯅꯕ ꯈꯪꯍꯟꯈ꯭ꯔꯦ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯈꯔꯅ, DMCTEꯒꯤ ꯑꯋꯥꯠꯄ ꯑꯣꯖꯥ ꯍꯥꯞꯅꯕ ꯂꯩꯉꯥꯛꯅ ꯂꯥꯎꯊꯣꯛꯇ꯭ꯔꯕꯗꯤ ꯍꯥꯏ ꯀꯣꯔꯠꯇ ꯀꯦꯁ ꯐꯥꯏꯜ ꯇꯧꯔꯒꯅꯤ꯫ DMCTEꯒꯤ ꯑꯋꯥꯠꯄ ꯑꯣꯖꯥꯁꯤꯡ ꯍꯥꯞꯀꯅꯤ ꯍꯥꯏꯕꯒꯤ ꯆꯞ ꯆꯥꯕ ꯋꯥꯐꯝ ꯃꯤꯌꯥꯝꯗ ꯒꯣꯚꯔꯟꯃꯦꯟꯠꯅ ꯂꯥꯎꯊꯣꯛꯇ꯭ꯔꯕꯗꯤ ꯍꯥꯏ ꯀꯣꯔꯠꯇ ꯀꯦꯁ ꯐꯥꯏꯜ ꯇꯧꯔꯒꯅꯤ ꯍꯥꯏꯅ ꯗꯦꯁꯥꯝꯒꯤ ꯚꯥꯏꯁ ꯄ꯭ꯔꯁꯤꯗꯦꯟꯠ ꯁꯤꯇꯜ ꯑꯣꯏꯅꯥꯝꯅ ꯐꯣꯡꯗꯣꯛꯈ꯭ꯔꯦ꯫ ꯉꯁꯤ ꯃꯍꯩꯔꯣꯏ ꯂꯨꯞ ꯑꯁꯤꯒꯤ ꯑꯣꯐꯤꯁꯇ ꯄꯥꯡꯊꯣꯛꯈꯤꯕ ꯄꯥꯎꯃꯤꯁꯤꯡꯒ ꯎꯅꯕꯗ ꯃꯍꯥꯛꯅ ꯃꯈꯥ ꯇꯥꯅ ꯍꯥꯏ, ꯒꯣꯚꯔꯟꯃꯦꯟꯠꯅ ꯇꯤꯆꯔ ꯏꯗꯨꯀꯦꯁꯟ ꯑꯁꯤ ꯃꯨꯊꯠꯄꯤꯔꯣ, ꯅꯠꯇ꯭ꯔꯒꯅ ꯀꯟꯒꯦ ꯍꯥꯏꯔꯒꯅ ꯃꯩꯔꯥ ꯑꯣꯏꯔꯁꯨ ꯆꯨꯈꯠꯄꯤꯔꯝꯃꯨ꯫ ꯌꯥꯅꯤ ꯌꯥꯔꯣꯏ, ꯉꯝꯅꯤ ꯉꯝꯂꯣꯏ ꯍꯥꯏꯕꯗꯨ ꯃꯤꯌꯥꯝ ꯈꯪꯅ ꯂꯥꯎꯊꯣꯛꯄꯤꯌꯨ꯫ DMCETꯒꯤ M.Ed course ꯑꯁꯤ ꯉꯁꯤ ꯐꯥꯎꯕ ꯁꯦꯡꯁꯟ ꯄꯣꯁꯠ ꯂꯩꯇꯅ ꯆꯍꯤ 15 ꯑꯁꯤ ꯂꯩꯔꯛꯂꯤ꯫ ꯔꯤꯒꯨꯂꯔ ꯄ꯭ꯔꯤꯟꯁꯤꯄꯥꯜ ꯍꯥꯞꯇꯅ ꯀꯤꯌꯔ ꯇꯦꯀꯔ ꯏꯟꯆꯥꯔꯖꯅ ꯄꯤꯗꯨꯅ ꯂꯥꯛꯂꯤ꯫ DMCTE ꯑꯁꯤ ꯔꯤꯀꯣꯛꯅꯥꯏꯖꯦꯁꯟ ꯀꯛꯂꯦ ꯍꯥꯏꯅ ꯃꯤꯌꯥꯝꯅ ꯂꯥꯎꯊꯣꯛꯂꯒꯅ ꯀꯣꯂꯦꯖꯁꯤꯡꯁꯤꯗꯒꯤ ꯑꯣꯖꯥ ꯆꯣꯏꯈꯣꯝ ꯈꯣꯝꯂꯒ ꯌꯨꯇꯤꯂꯥꯏꯖ ꯇꯧꯍꯜꯂꯛꯄ ꯌꯥꯔꯦ ꯍꯥꯏꯔꯒꯅ ꯑꯣꯖꯥꯁꯤꯡ ꯀꯥꯕꯣꯏ ꯀꯥꯗꯕꯣꯏ ꯇꯧꯔꯛꯂꯤꯕꯁꯤ ꯆꯍꯤ ꯃꯁꯤꯡ ꯌꯥꯝꯂꯛꯂꯦ꯫ ꯃꯁꯤ ꯃꯇꯝ ꯆꯨꯞꯄꯒꯤ ꯑꯣꯏꯅ ꯋꯥꯔꯣꯏꯁꯤꯟ ꯑꯃ ꯄꯨꯔꯛꯅꯕ ꯍꯣꯠꯅꯒꯗꯕꯅꯤ ꯍꯥꯏꯅꯁꯨ ꯄꯥꯎꯁꯤꯅꯁꯨ ꯄꯜꯂꯛꯂꯤ꯫ ꯑꯃꯔꯣꯝꯗꯅ, ꯇ꯭ꯔꯤꯄꯨꯔꯥꯒꯤ ꯆꯦꯐꯣꯡ ꯑꯃꯅ ꯑꯦꯟꯇꯤ ꯏꯟꯗꯤꯌꯥ ꯑꯣꯏꯕ ꯃꯑꯣꯡꯗ ꯂꯥꯟꯅ ꯎꯍꯜꯂꯤꯕꯁꯤ ꯑꯊꯨꯕꯗ ꯁꯦꯡꯗꯣꯛꯀꯗꯕꯅꯤ꯫ ꯇ꯭ꯔꯤꯄꯨꯔꯥꯗ ꯐꯣꯡꯕ ꯃꯔꯨꯞ ꯀꯧꯕ ꯆꯦꯐꯣꯡ ꯑꯃꯅ JCILPSꯄꯨ ꯑꯦꯟꯇꯤ ꯏꯟꯗꯤꯌꯟ ꯑꯣꯏꯕ ꯃꯑꯣꯡꯗ ꯌꯨꯝꯐꯝ ꯌꯥꯎꯗꯕ ꯋꯥꯐꯝ ꯂꯥꯟꯅ ꯐꯣꯡꯂꯤꯕꯁꯤ ꯑꯊꯨꯕ ꯃꯇꯝꯗ ꯁꯦꯡꯗꯣꯛꯀꯗꯕꯅꯤ ꯍꯥꯏꯅ Joint Committee on Inner Line Permit System, JCILPSꯀꯤ convener BK ꯃꯣꯏꯔꯥꯡꯆꯥꯅ ꯐꯣꯡꯗꯣꯔꯛꯂꯤ꯫ ꯁꯦꯒꯥ ꯔꯣꯗ ꯀꯣꯟꯖꯦꯡ ꯍꯖꯥꯔꯤ ꯂꯩꯀꯥꯏꯗ ꯂꯩꯕ ꯂꯨꯞ ꯑꯁꯤꯒꯤ ꯑꯣꯐꯤꯁꯇ ꯄꯥꯡꯊꯣꯛꯄ ꯄꯥꯎꯃꯤꯁꯤꯡ ꯎꯅꯕ ꯑꯃꯗ ꯀꯟꯚꯦꯅꯔ BK ꯃꯣꯏꯔꯥꯡꯆꯥꯅ ꯍꯥꯏ, JCILPSꯅ ꯂꯝꯗꯝ ꯑꯁꯤꯒꯤ ꯌꯦꯜꯍꯧꯃꯤꯁꯤꯡ ꯀꯟꯖꯅꯕꯒꯤꯗꯃꯛ ꯃꯇꯝ ꯀꯌꯥꯒꯤ ꯃꯃꯥꯡꯗꯒꯤ ꯇꯣꯉꯥꯟ ꯇꯣꯉꯥꯟꯕ ꯏꯍꯧ ꯀꯌꯥ ꯆꯪꯁꯤꯟꯗꯨꯅ ꯂꯥꯛꯂꯤ꯫ ꯍꯧꯖꯤꯛ ꯁ꯭ꯇꯦꯠ ꯑꯁꯤꯗ ꯕꯦꯡꯒꯜ ꯐ꯭ꯔꯟꯇꯤꯌꯔ ꯑꯦꯛꯀꯤ ꯃꯈꯥꯗ ILP system ꯆꯠꯅꯔꯦ ꯍꯥꯏꯗꯨꯅꯁꯨ ꯑꯩꯈꯣꯏ ꯄꯦꯟꯊꯣꯛꯅ ꯂꯩꯊꯣꯛꯄ ꯌꯥꯗ꯭ꯔꯤ꯫ ꯂꯝꯗꯝ ꯑꯁꯤꯗ ꯆꯠꯅꯔꯤꯕ ILP ꯑꯁꯤꯗ ꯌꯦꯜꯍꯧꯃꯤꯁꯤꯡ ꯆꯞ ꯆꯥꯅ ꯀꯟꯖꯅꯕꯒꯤ ꯃꯇꯤꯛ ꯆꯥꯕ ꯔꯤꯒꯨꯂꯦꯁꯟ ꯑꯃꯠꯇ ꯌꯥꯎꯗ꯭ꯔꯤ꯫ ꯃꯁꯤꯒꯤ ꯃꯅꯨꯡ ꯆꯟꯅ ꯆꯪꯁꯤꯜꯂꯛꯄ ꯂꯨꯞ ꯑꯁꯤꯒꯤ ꯈꯣꯜꯂꯥꯎ ꯑꯃ ꯑꯣꯏꯅ ꯏꯪ 1951 ꯕꯦꯁ ꯏꯌꯔ ꯑꯣꯏꯒꯗꯕꯅꯤ ꯍꯥꯏꯕꯁꯤꯁꯨ ꯑꯃꯅꯤ꯫ ꯍꯟꯗꯛ JCILPSꯅ ꯏꯪ 1951ꯒꯤ ꯃꯇꯨꯡꯗ ꯃꯅꯤꯄꯨꯔꯗ ꯆꯪꯂꯛꯈꯤꯕ ꯃꯤꯇꯣꯞꯁꯤꯡ ꯚꯣꯇꯔ ꯂꯤꯁꯇꯒꯤ ꯀꯛꯀꯗꯕꯅꯤ ꯍꯥꯏꯅ ꯐꯣꯡꯗꯣꯛꯈꯤꯕ ꯋꯥꯐꯝ ꯇ꯭ꯔꯤꯄꯨꯔꯥꯗ ꯐꯣꯡꯕ ꯃꯔꯨꯞ ꯆꯦꯐꯣꯡꯅ ꯏꯪ 1951ꯒꯤ ꯃꯇꯨꯡꯗ ꯆꯪꯂꯛꯄ ꯃꯤꯇꯣꯞꯁꯤꯡ ꯇꯥꯟꯊꯣꯛꯈꯤꯒꯗꯕꯅꯤ ꯍꯥꯏꯅ ꯐꯣꯡꯂꯛꯂꯤꯕ ꯋꯥꯐꯝ ꯑꯁꯤ ꯂꯥꯏꯕꯛ ꯊꯤꯕꯅꯤ꯫ ꯆꯦꯐꯣꯡ ꯑꯁꯤꯅ ꯂꯩꯕꯥꯛ ꯑꯁꯤꯒꯤ ꯃꯤꯌꯥꯝꯗ JCILPSꯄꯨ ꯂꯥꯟꯅ ꯎꯍꯟꯅꯅꯕ ꯆꯠꯊꯔꯛꯄ ꯊꯧꯑꯣꯡꯅꯤ ꯍꯥꯏꯅ ꯂꯧꯏ꯫ ꯂꯣꯏꯅꯅ ꯂꯥꯟꯅ ꯋꯥꯐꯝ ꯀꯌꯥ ꯐꯣꯡꯂꯛꯄ ꯑꯁꯤꯕꯨ ꯑꯀꯟꯕ ꯃꯑꯣꯡꯗ ꯀꯟꯗꯦꯝ ꯇꯧꯏ꯫ ꯃꯔꯨꯞ ꯆꯦꯐꯣꯡꯅ ꯑꯊꯨꯕ ꯃꯇꯝꯗ ꯁꯦꯡꯗꯣꯛꯀꯗꯕꯅꯤ, ꯅꯠꯇ꯭ꯔꯕꯗꯤ ꯂꯣꯒꯤ ꯑꯣꯏꯕ ꯃꯇꯦꯡ ꯂꯧꯔꯒ ꯊꯦꯡꯅꯔꯒꯅꯤ꯫ ꯃꯍꯥꯛꯅ ꯃꯈꯥ ꯇꯥꯅ ꯍꯥꯏ, ꯂꯝꯗꯝ ꯑꯁꯤꯒꯤ ꯌꯦꯜꯍꯧꯃꯤꯁꯤꯡꯕꯨ ꯀꯟꯖꯅꯕꯒꯤꯗꯃꯛ ꯑꯃꯗꯤ ꯂꯥꯛꯀꯗꯕ ꯇꯨꯡꯒꯤ ꯃꯤꯔꯣꯜꯁꯤꯡꯒꯤ ꯑꯁꯥꯟꯕ ꯃꯤꯠꯌꯦꯡ ꯑꯃꯒ ꯂꯣꯏꯅꯅ JCILPSꯅ ꯆꯪꯁꯤꯜꯂꯛꯂꯤꯕ ꯈꯣꯡꯖꯪꯁꯤꯡꯒꯤ ꯃꯅꯨꯡ ꯆꯟꯅ ꯏꯝꯐꯥꯜ ꯃꯌꯣꯜꯗ ꯂꯩꯔꯤꯕ ꯃꯤꯇꯣꯞꯁꯤꯡ ꯆꯦꯛ ꯇꯧꯔꯨꯕꯗ ILP pass ꯄꯥꯏꯗꯕ ꯑꯃꯗꯤ ꯀꯥꯔꯗ ꯔꯤꯅ꯭ꯌꯨ ꯇꯧꯔꯝꯗꯕ 250ꯒꯤ ꯃꯊꯛꯇ ꯊꯦꯡꯅꯔꯛꯈꯤ꯫ ꯑꯁꯤꯒꯨꯝꯕ ꯀꯥꯡꯂꯣꯟ ꯆꯨꯝꯗꯅ ꯂꯝꯗꯝ ꯑꯁꯤꯗ ꯑꯗꯨꯃꯛ ꯂꯩꯁꯤꯜꯂꯤꯕ ꯃꯤꯇꯣꯞ ꯃꯤꯌꯥꯟꯆꯥꯁꯤꯡ ꯑꯁꯤꯕꯨ ꯂꯤꯒꯦꯜ ꯑꯦꯛꯁꯟ ꯂꯧꯕꯒꯤ ꯃꯍꯨꯠꯇ ꯃꯔꯤ ꯂꯩꯅꯕ DCꯅ ꯅꯧꯅ ꯐꯣꯔꯝ ꯄꯤꯗꯨꯅ ILP card ꯑꯣꯏꯅ ꯏꯁꯨ ꯇꯧꯈꯤꯕ ꯑꯁꯤ ꯂꯥꯏꯕꯛ ꯊꯤꯕꯅꯤ꯫ ꯀꯥꯔꯗ ꯄꯥꯏꯔꯝꯗꯕ ꯃꯤꯑꯣꯏꯗ ꯀꯥꯔꯗ ꯄꯥꯏꯍꯟꯕꯕꯨꯗꯤ ꯂꯨꯞ ꯑꯁꯤꯅ ꯇꯔꯥꯝꯅ ꯑꯣꯛꯏ, ꯑꯗꯨꯕꯨ ILP ꯆꯠꯅꯔꯒ ꯁ꯭ꯇꯦꯠ ꯑꯃꯗ ꯀꯥꯡꯂꯣꯟ ꯆꯨꯝꯗꯅ ꯆꯪꯂꯛꯄ ꯃꯤꯇꯣꯞꯁꯤꯡ ꯐꯥꯔꯕ ꯐꯥꯎꯕꯗ ꯂꯤꯒꯦꯜ ꯑꯣꯏꯕ ꯑꯦꯛꯁꯟ ꯑꯃꯠꯇ ꯂꯧꯈꯠꯇꯕ ꯑꯁꯤꯅ ꯌꯦꯜꯍꯧꯃꯤꯁꯤꯡꯗ ꯆꯥꯎꯅ ꯃꯤꯄꯥꯏꯕ ꯄꯣꯛꯍꯜꯂꯦ ꯍꯥꯏꯅꯁꯨ ꯄꯥꯎ ꯑꯁꯤꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯈꯔ꯫ ꯑꯦꯛꯁꯤꯗꯦꯟꯠ ꯑꯃ ꯁꯤꯔꯦ꯫ ꯃꯌꯥꯡ ꯏꯝꯐꯥꯜ ꯄꯨꯂꯤꯁ ꯁ꯭ꯇꯦꯁꯟꯒꯤ ꯃꯅꯨꯡ ꯆꯟꯕ ꯃꯌꯥꯡ ꯏꯝꯐꯥꯜ ꯕꯖꯥꯔꯗ ꯉꯁꯤ ꯁꯥꯏꯀꯜ ꯊꯧꯔꯒ ꯂꯥꯛꯄ ꯅꯨꯄꯥ ꯑꯃ ꯃꯍꯤꯟꯗ꯭ꯔꯥ ꯑꯣꯞꯇꯤꯃꯥꯅ ꯊꯣꯝꯕꯗ ꯁꯤꯔꯦ꯫ ꯂꯩꯈꯤꯗ꯭ꯔꯕ ꯅꯨꯄꯥ ꯑꯗꯨꯗꯤ ꯃꯌꯥꯡ ꯏꯝꯐꯥꯜ ꯕꯦꯡꯒꯨꯜ ꯃꯅꯤꯡ ꯂꯩꯀꯥꯏꯗꯒꯤ ꯑꯕꯗꯨꯜ ꯍꯁꯤꯝ ꯑꯦꯂꯤꯁ ꯇꯣꯝꯕ, ꯆꯍꯤ 47, ꯑꯄꯣꯛꯄ ꯂꯩꯈꯤꯗ꯭ꯔꯕ ꯌꯥꯏꯃ ꯀꯧꯏ꯫ ꯄꯨꯂꯤꯁꯇꯒꯤ ꯐꯪꯕ ꯄꯥꯎꯒꯤ ꯃꯇꯨꯡ ꯏꯟꯅ, ꯊꯧꯗꯣꯛ ꯑꯁꯤ ꯉꯁꯤ ꯑꯌꯨꯛ ꯄꯨꯡ 9ꯒ ꯃꯤꯅꯤꯠ 25 ꯇꯥꯕ ꯃꯇꯝꯗ ꯊꯣꯛꯈꯤꯕꯅꯤ꯫ ꯊꯧꯗꯣꯛ ꯑꯗꯨ ꯆꯦꯟꯅꯔꯤꯕ ꯃꯍꯤꯟꯗ꯭ꯔꯥ ꯑꯣꯞꯇꯤꯃꯥ ꯑꯗꯨꯒꯤ ꯅꯝꯕꯔꯅ MN04C 0464ꯅꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯃꯌꯥꯝ, ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ ꯑꯃꯁꯨꯡ ꯃꯇꯝ ꯃꯇꯝꯒꯤ ꯃꯔꯨꯑꯣꯏꯕ ꯏ-ꯄꯥꯎꯁꯤꯡ ꯂꯦꯞꯇꯅ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯅ ꯊꯝꯖꯔꯤ꯫ And thank you.